ꯃꯇꯝꯅ ꯍꯧꯖꯤꯟꯈꯤꯕꯅ ꯍꯧꯖꯤꯛꯇꯤ ꯅꯣꯡ ꯉꯥꯟꯐꯨꯡ ꯉꯥꯟꯐꯨꯡ ꯇꯧꯔꯛꯂꯤ꯫ ꯅꯣꯡ ꯉꯥꯜꯂꯛꯂꯕꯗ ꯇꯣꯂꯦꯟ ꯑꯗꯨ ꯃꯀꯣꯛꯀ ꯆꯤꯛꯄꯅꯤ꯫ ꯉꯟꯇꯥꯅ ꯑꯗꯨꯃꯛ ꯃꯤꯀꯞ ꯊꯣꯛꯂꯛꯏ꯫ ꯅꯨꯡꯁꯤꯁꯤꯗꯤ ꯑꯣꯟꯊꯣꯛꯅ ꯅꯨꯡꯉꯥꯏꯅ ꯇꯨꯝꯈ꯭ꯔꯦꯗ꯫ ꯀꯣꯛꯁꯤꯅ ꯃꯔꯣꯜ ꯑꯃ ꯀꯣ ꯁꯤꯅꯤꯡꯁꯤꯗ ꯍꯤꯡꯍꯧꯕ ꯆꯞ ꯃꯥꯟꯅꯔꯕꯅꯤ꯫ ꯂꯨꯈꯝꯁꯤꯗꯕꯨ ꯀꯌꯥꯔ ꯁꯥꯕꯨ ꯀꯟꯅ ꯊꯣꯝꯃꯛꯈꯤꯕꯅꯣ? ꯑꯁ, ꯂꯨꯁꯤ, ꯂꯨꯁꯤ, ꯅꯪꯕꯨ ꯇꯥꯕ꯭ꯔꯣ? ꯑꯩꯕꯨ ꯀꯣꯛ ꯑꯁꯤ ꯄꯨꯕ ꯉꯝꯗ꯭ꯔꯤ꯫ ꯆꯤꯛꯄꯗꯒꯤ ꯍꯦꯟꯇꯣꯔꯛꯇꯅ ꯀꯣꯛ ꯑꯁꯤ ꯂꯨꯝ ꯂꯨꯝ ꯍꯦꯛ ꯂꯥꯎꯔꯤ꯫ ꯅꯪꯕꯨ ꯇꯥꯕ꯭ꯔꯣ? ꯂꯨꯁꯤ ꯑꯗꯣ ꯅꯥꯆꯣꯜ ꯄꯤꯛꯅ ꯇꯣꯂꯦꯟꯅ ꯍꯧꯗꯣꯔꯛꯂꯕꯗ ꯃꯤꯀꯞ ꯈꯪꯊꯣꯛ ꯊꯣꯔꯛꯏ꯫ "ꯏꯕꯨꯡ, ꯀꯔꯤ ꯇꯧꯔꯒꯦ? ꯏꯁꯥ ꯅꯨꯡꯉꯥꯏꯇ꯭ꯔꯤꯕ꯭ꯔꯥ? ꯏꯁꯥ ꯍꯧꯖꯤꯛ ꯐꯥꯎꯕ ꯅꯨꯡꯉꯥꯏꯇꯅ ꯂꯩꯔꯤꯕ꯭ꯔꯣ?" ꯇꯣꯂꯦꯟꯅ, "ꯀꯣꯛꯁꯦ ꯂꯨꯝꯕ ꯑꯃꯁꯨ ꯌꯥꯎꯔꯤꯅꯦꯍꯦ ꯇꯧꯔꯤꯕꯁꯤ꯫ ꯅꯪꯕꯨ ꯌꯥꯔꯕꯗꯤ ꯁꯦ, ꯆꯠꯂꯣ, ꯆꯥꯛꯈꯨꯝꯗꯒꯤ ꯏꯁꯤꯡ ꯑꯁꯦꯡꯕꯗꯣ ꯈꯤꯇ ꯀꯜꯂꯛꯎ꯫ ꯑꯩ ꯀꯔꯤꯒꯨꯝꯕ ꯑꯃ ꯇꯧꯒꯦ꯫" ꯂꯨꯁꯤꯅ, "ꯑꯗꯨꯗꯤ ꯏꯕꯨꯡ, ꯉꯥꯏꯍꯥꯛꯇ ꯉꯥꯏꯕꯤꯔꯝꯃꯣ꯫ ꯑꯩ ꯏꯁꯥꯁꯤ ꯑꯃꯨꯛꯇ ꯁꯦꯡꯂꯨꯈꯤꯒꯦ꯫ ꯑꯗꯨꯒ ꯏꯔꯨ ꯃꯥꯏꯊꯖꯕꯒ ꯏꯕꯨꯡꯒꯤ ꯏꯁꯤꯡ ꯑꯗꯣ ꯀꯟꯗꯨꯅ ꯑꯗꯨꯃꯛ ꯄꯨꯔꯛꯂꯒꯦ꯫" ꯇꯣꯂꯦꯟꯅ, "ꯆꯠꯂꯣ, ꯆꯠꯂꯣ꯫ ꯑꯩ ꯀꯣꯛ ꯑꯁꯤ ꯆꯤꯛꯄꯗꯤ ꯌꯥꯗ꯭ꯔꯦ꯫ ꯏꯁꯤꯡ ꯈꯤꯇ ꯊꯛꯇ꯭ꯔꯕꯗꯤ ꯍꯧꯒꯠꯄ ꯉꯝꯒꯗꯕ ꯃꯥꯟꯗꯦ꯫ ꯑꯩ ꯉꯥꯏꯍꯥꯛ ꯍꯤꯞꯂꯝꯂꯒꯦꯀꯣ꯫ ꯆꯠꯂꯣ, ꯆꯠꯂꯣ꯫" ꯂꯨꯁꯤꯗꯣ ꯐꯣꯛ ꯍꯧꯒꯠꯈ꯭ꯔꯦ꯫ ꯃꯝꯂꯤ ꯃꯝꯂꯤ ꯇꯧꯕꯁꯤꯗ ꯂꯨꯁꯤ ꯑꯗꯣ ꯃꯅꯤꯡ ꯑꯗꯣꯝꯗ ꯆꯪꯉꯛꯏ꯫ ꯃꯁꯥ ꯁꯦꯡꯕ ꯂꯣꯏꯈ꯭ꯔꯦ꯫ ꯏꯔꯨ ꯃꯥꯏꯊꯖꯕ ꯂꯣꯏꯔꯕ ꯃꯇꯨꯡ ꯄꯔꯞ ꯄꯔꯞ ꯆꯪꯉꯛꯏ꯫ ꯑꯗꯨꯒ ꯆꯥꯛꯈꯨꯝꯗꯒꯤ ꯏꯁꯤꯡ ꯑꯁꯦꯡꯕꯗꯨ ꯈꯨꯖꯥꯏ ꯑꯃ ꯀꯜꯂꯒ ꯃꯄꯨꯔꯣꯏꯕ ꯇꯣꯂꯦꯟꯒꯤ ꯃꯐꯝꯗ ꯁꯤꯟꯅꯔꯤ꯫ ꯇꯣꯂꯦꯟꯁꯨ ꯉꯁꯥꯏ ꯃꯈꯩ ꯏꯁꯤꯡ ꯑꯁꯤꯕꯨ ꯌꯥꯝꯅ ꯋꯥꯅ ꯉꯥꯏꯖꯔꯝꯕꯅꯤ꯫ ꯏꯁꯤꯡ ꯄꯨꯔꯛꯂꯕꯗ ꯃꯆꯤꯜꯗ ꯀꯔꯤꯒꯨꯝꯕ ꯂꯩꯋꯥ ꯑꯃ ꯁꯣꯟ ꯑꯗꯨꯒ ꯏꯁꯤꯡ ꯑꯗꯨ ꯒꯨꯠ ꯒꯨꯠ ꯊꯛꯆꯤꯜꯂꯝꯃꯤ꯫ "ꯃꯁꯤ ꯌꯧꯔꯕꯗꯤ ꯈꯔ ꯐꯔꯤ꯫ ꯀꯣꯛ ꯆꯤꯛꯄꯁꯤꯁꯨ ꯉꯥꯏꯍꯥꯛ ꯂꯩꯔꯕꯗꯤ ꯐꯈ꯭ꯔꯒꯅꯤ, ꯂꯨꯝꯃꯁꯨ ꯃꯉꯥꯏ꯫ ꯆꯠꯂꯣ, ꯆꯠꯂꯣ, ꯅꯪꯁꯨ ꯑꯃꯨꯛ ꯇꯧꯒꯗꯕ ꯊꯕꯛ ꯏꯪꯈꯥꯡꯁꯤꯡ ꯑꯗꯣ ꯏꯃꯥꯅ ꯍꯧꯒꯠꯇ꯭ꯔꯤꯉꯩ ꯇꯧꯊꯣꯛꯂꯨꯔꯣ꯫" ꯉꯥꯏꯍꯥꯛꯀꯤ ꯃꯇꯨꯡ ꯇꯨꯃꯨꯡ ꯑꯃꯁꯨ ꯊꯔꯤꯛ ꯊꯥꯗꯨꯁꯨ ꯑꯗꯨꯃꯛ ꯌꯥꯍꯧꯔꯛꯂꯤ꯫ ꯌꯥꯍꯧꯔꯛꯄꯒ ꯃꯆꯥꯅꯤꯄꯥꯒꯤ ꯃꯅꯥꯛꯇ ꯆꯪꯉꯛꯏ꯫ ꯃꯆꯥꯒꯤ ꯃꯁꯥ ꯑꯗꯨꯕꯨ ꯐꯔꯕ꯭ꯔꯥ ꯍꯥꯏꯗꯨꯅ ꯋꯥꯍꯪ ꯄꯥꯍꯪꯉꯤ꯫ ꯇꯣꯂꯦꯟꯁꯨ ꯃꯍꯥꯛꯅ ꯊꯛꯈꯤꯕ ꯏꯁꯤꯡ ꯑꯗꯨꯅ ꯃꯔꯝ ꯑꯣꯏ ꯈꯔ ꯐꯔꯕꯅ ꯐꯔꯦ ꯍꯥꯏꯗꯨꯅ ꯑꯗꯨꯃꯛ ꯄꯥꯎꯈꯨꯝꯃꯤ꯫ ꯑꯁꯨꯝꯅ ꯇꯧꯅꯔꯤꯉꯩ ꯀꯅꯥꯒꯨꯝꯕ ꯑꯃ ꯃꯈꯣꯏꯒꯤ ꯃꯌꯨꯝ ꯇꯝꯅ ꯌꯥꯝꯅ ꯄꯥꯈꯠꯅ ꯍꯥꯊꯨ ꯍꯥꯊꯨ ꯆꯦꯜꯂꯛꯏ꯫ "ꯇꯥ ꯇꯨꯂꯦꯟ, ꯇꯥ ꯇꯨꯂꯦꯟ, ꯇꯥ ꯇꯨꯂꯦꯟ, ꯑꯃꯨꯛꯇ ꯊꯣꯛꯄꯤꯔꯛꯎ꯫" ꯇꯨꯂꯦꯟ ꯑꯗꯨ ꯑꯐꯤꯡ ꯑꯐꯥꯏ ꯑꯣꯏ, ꯃꯀꯣꯛ ꯆꯤꯛꯄ ꯂꯨꯝꯕꯗꯨꯒ ꯐꯈꯤꯕꯒ ꯐꯨꯛ ꯍꯧꯒꯠꯂꯛꯏ꯫ ꯊꯔꯤꯛꯊꯥꯅ, "ꯏꯕꯨꯡꯉꯣ, ꯅꯪꯕꯨ ꯉꯥꯏꯍꯥꯛꯇ ꯐꯖꯅ ꯂꯩꯌꯨꯅꯦꯍꯦ, ꯏꯃꯥ ꯊꯣꯛꯂꯨꯈꯤꯒꯦ꯫" "ꯀꯅꯥꯅꯣ? ꯑꯦ, ꯏꯕꯨꯡꯉꯣ ꯅꯤꯂꯥ, ꯀꯔꯤ ꯂꯩꯔꯕ ꯑꯌꯨꯛ ꯉꯟꯇꯥꯁꯤꯗ ꯆꯦꯜꯂꯛꯂꯕꯗꯤ?" ꯅꯤꯂꯥꯅ, "ꯏꯅꯦ, ꯇꯥ ꯇꯨꯂꯦꯟ ꯂꯩꯕ꯭ꯔꯣ? ꯂꯩꯔꯕꯗꯤ ꯑꯃꯨꯛꯇ ꯎꯅꯖꯒꯦ꯫" "ꯅꯪꯒꯤ ꯇꯥꯗꯁꯨ ꯃꯁꯥ ꯉꯝꯗꯦ ꯍꯥꯏꯗꯅ ꯇꯧꯔꯤꯕꯅꯤ꯫ ꯂꯥꯛꯑꯣ, ꯂꯥꯛꯑꯣ, ꯀꯥꯈꯠꯂꯛꯑꯣ꯫ ꯅꯪꯒꯤ ꯇꯥꯗꯗꯣ ꯀꯧꯊꯣꯔꯛꯂꯒꯦ꯫ ꯍꯥꯏ ꯏꯕꯨꯡꯉꯣ, ꯃꯅꯤꯡ ꯂꯩꯀꯥꯏꯒꯤ ꯅꯅꯥꯎ ꯅꯨꯄꯥ ꯅꯤꯂꯥꯗꯣ ꯂꯥꯛꯏ, ꯑꯃꯨꯛꯇ ꯊꯣꯛꯂꯛꯎ꯫" ꯇꯣꯂꯦꯟ ꯑꯗꯨꯁꯨ ꯄꯔꯞ ꯄꯔꯞ ꯊꯣꯛꯂꯛꯏ꯫ "ꯅꯤꯂꯥ, ꯅꯪꯕꯨ ꯀꯩꯗꯧꯔꯒꯦꯅꯦ ꯑꯌꯨꯛꯁꯤꯗꯕꯣ?" ꯅꯤꯂꯥꯅ, "ꯇꯥꯗ, ꯉꯔꯥꯡ ꯅꯨꯃꯤꯗꯥꯡꯗꯒꯤꯅꯤ ꯅꯅꯥꯎꯅꯨꯄꯤꯗꯣ ꯃꯁꯥꯗꯨ ꯀꯔꯤꯒꯨꯝꯕ ꯑꯃ ꯏꯇꯧ ꯇꯧꯏ ꯍꯥꯏꯗꯨꯅ ꯂꯩꯕꯅꯤ꯫ ꯑꯗꯨꯕꯨ ꯅꯣꯡꯉꯥꯜꯂꯝꯗꯥꯏ ꯃꯇꯝꯗ ꯆꯣꯏꯔꯣꯜ ꯄꯥꯔꯣꯟ ꯄꯨꯡꯂꯣꯟꯗ ꯂꯣꯜꯂꯤ, ꯃꯦꯟ ꯃꯥꯟ ꯇꯥꯗꯦ꯫ ꯑꯃꯨꯛꯁꯨ ꯍꯧꯒꯠꯂꯤ, ꯑꯗꯨꯒ ꯑꯃꯨꯛꯁꯨ ꯇꯨꯝꯃꯤ꯫ ꯁꯥꯇ꯭ꯔ ꯀꯌꯥ ꯑꯃꯁꯨ ꯇꯠꯇꯅ ꯇꯧꯔꯔꯤ꯫ ꯌꯨꯝꯗ ꯂꯩꯕ ꯉꯝꯅꯗ꯭ꯔꯤ ꯑꯉꯥꯡ ꯅꯨꯕꯤꯁꯤꯡ ꯑꯗꯣ꯫ ꯃꯔꯝ ꯑꯁꯤꯅ ꯑꯩꯍꯥꯛ ꯇꯥꯗꯕꯨ ꯀꯧꯕ ꯂꯥꯛꯆꯔꯤꯕꯅꯤ꯫ ꯇꯥꯗ, ꯌꯥꯔꯕꯗꯤ ꯍꯧꯖꯤꯛ ꯑꯃꯨꯛꯇ ꯆꯠꯄꯤꯔꯨꯁꯤ꯫ ꯅꯅꯥꯎꯅꯨꯄꯤꯗꯣ ꯃꯁꯥꯗꯨ ꯀꯔꯤꯒꯨꯝꯕ ꯇꯧꯍꯧꯔꯤ꯫ ꯂꯥꯏꯒꯤ ꯇꯤꯟꯒꯤ ꯃꯔꯝꯁꯨ ꯑꯣꯏꯔꯝꯒꯅꯤ ꯈꯜꯂꯤꯗꯣ꯫" ꯇꯣꯂꯦꯟꯅ, "ꯑꯩ ꯏꯁꯥꯗꯤ ꯉꯝꯗꯕꯅꯤꯁꯦ꯫ ꯉꯥꯏꯍꯥꯛꯇ ꯉꯥꯏꯔꯝꯃꯨꯁꯦ꯫ ꯑꯩ ꯏꯁꯥꯁꯦ ꯑꯃꯨꯛꯇ ꯁꯦꯡꯉꯛꯈꯤꯒꯦ꯫ ꯅꯪꯒꯤꯗꯨ ꯈꯨꯗꯣꯡ ꯆꯥꯗꯕ ꯑꯣꯏꯔꯕꯅꯤꯅ ꯑꯩꯍꯥꯛ ꯂꯥꯛꯂꯒꯦ꯫" ꯑꯁꯤ ꯍꯥꯏꯔꯒ ꯇꯣꯂꯦꯟ ꯄ꯭ꯔꯞ ꯄ꯭ꯔꯞ ꯆꯪꯈ꯭ꯔꯦ꯫ ꯃꯆꯤꯜ ꯃꯌꯥ ꯁꯦꯡꯕ ꯂꯣꯏꯔꯕ ꯃꯇꯨꯡ, ꯂꯥꯏꯒꯤ ꯄꯣꯠꯂꯝ ꯈꯔ ꯄꯨꯔꯒ ꯃꯃꯥ ꯑꯃꯗꯤ ꯃꯄꯥꯗ ꯍꯥꯏꯔꯝꯂꯕ ꯃꯇꯨꯡ, ꯅꯤꯂꯥꯒ ꯂꯣꯏꯅꯅ ꯑꯗꯨꯃꯛ ꯅꯤꯂꯥꯒꯤ ꯃꯌꯨꯝ ꯇꯝꯅ ꯂꯥꯛꯑꯝꯃꯤ꯫ ꯃꯃꯥ ꯃꯄꯥ ꯑꯗꯨꯗꯤ ꯃꯆꯥꯅꯤꯄꯥꯅ ꯇꯧꯔꯤꯕꯁꯤ ꯅꯨꯡꯉꯥꯏꯖꯔꯝꯗꯦ꯫ ꯆꯠꯂꯨꯔꯒꯅꯨ ꯍꯥꯏꯗꯨꯅ ꯊꯤꯡꯂꯨꯕꯁꯨ ꯌꯥꯗꯒꯨꯝ ꯇꯧ, ꯑꯗꯨꯃꯛ ꯌꯥꯅꯤꯡꯗ ꯌꯥꯅꯤꯡꯗ ꯊꯥꯗꯣꯛꯈ꯭ꯔꯦ꯫ ꯇꯣꯂꯦꯟꯁꯨ ꯑꯗꯨꯃꯛ ꯅꯤꯂꯥꯒꯤ ꯃꯌꯨꯝ ꯌꯧꯔꯛꯂꯤ꯫ ꯃꯌꯨꯝ ꯌꯧꯔꯛꯄꯗ ꯈꯪꯉꯤ, ꯂꯥꯏꯑꯣꯛ ꯇꯤꯟꯑꯣꯛꯄ ꯌꯥꯎꯕꯅꯤ ꯍꯥꯏꯕꯗꯣ꯫ ꯄꯔꯞ ꯄꯔꯞ ꯆꯪꯗꯨꯅ ꯅꯤꯂꯥꯒꯤ ꯅꯨꯄꯤ ꯇꯣꯟꯊꯣꯏ ꯑꯗꯣ ꯃꯁꯥ ꯉꯝꯗꯅ ꯂꯩꯔꯤꯕꯗꯣ ꯃꯍꯥꯛꯅ ꯌꯦꯡꯂꯤ꯫ ꯂꯥꯏꯔꯝ ꯇꯤꯜꯂꯝ ꯀꯌꯥ ꯈꯥꯏꯗꯣꯛꯂꯕ ꯃꯇꯨꯡ, ꯂꯥꯏꯒꯤ ꯊꯧꯔꯝ ꯂꯣꯏꯔꯕꯗ ꯅꯤꯂꯥꯒꯤ ꯅꯨꯄꯤ ꯇꯣꯟꯊꯣꯏ ꯑꯗꯣ ꯃꯁꯥꯗꯨ ꯅꯦꯅꯥ ꯇꯥꯅ ꯑꯗꯨꯃꯛ ꯇꯨꯝꯊꯈ꯭ꯔꯦ꯫ ꯍꯧꯖꯤꯛꯇꯤ ꯂꯣꯏꯔꯕꯅꯤꯅ ꯇꯣꯂꯦꯟꯁꯨ ꯆꯠꯂꯒꯦ ꯍꯥꯏꯗꯨꯅ ꯊꯣꯛꯂꯛꯏ꯫ ꯃꯈꯣꯡ ꯑꯗꯨ ꯅꯤꯂꯥꯍꯣꯏꯒꯤ ꯖꯨꯔꯤ ꯃꯈꯥꯗ ꯊꯥꯡꯗꯔꯛꯄꯗ ꯃꯁꯥꯗꯣ ꯈꯪꯍꯧꯗꯅ ꯕꯣꯝ ꯂꯥꯎꯅ ꯇꯨꯁꯜꯂꯤ ꯇꯣꯂꯦꯟ ꯑꯗꯣ꯫ ꯑꯗꯨꯒ ꯑꯗꯨꯃꯛ ꯋꯥꯈꯜ ꯇꯥꯗꯨꯅ ꯂꯦꯛꯊꯈꯤꯔꯝꯃꯤ꯫ ꯅꯤꯂꯥꯍꯣꯏꯒꯤ ꯏꯃꯨꯡ ꯃꯅꯨꯡ ꯑꯗꯨꯁꯨ ꯄꯥꯈꯠꯄ ꯑꯃꯒ ꯂꯣꯏꯅꯅ ꯇꯣꯂꯦꯟ ꯑꯗꯨ ꯃꯪꯒꯣꯜ ꯇꯝꯅ ꯄꯨꯈꯠꯂꯤ꯫ "ꯇꯥ ꯇꯣꯂꯦꯟ, ꯇꯥ ꯇꯣꯂꯦꯟ, ꯁꯤꯕꯨ ꯀꯩꯗꯧꯔꯕꯖꯥꯠꯅꯣ? ꯏꯕꯦꯝꯃ, ꯆꯠꯂꯣ, ꯏꯁꯤꯡ ꯑꯁꯦꯡꯕꯗꯣ ꯈꯤꯇ ꯄꯨꯔꯛꯑꯣ꯫ ꯇꯥ ꯇꯣꯂꯦꯟ, ꯇꯥ ꯇꯣꯂꯦꯟ, ꯁꯤ, ꯃꯤꯠꯁꯦ ꯑꯃꯨꯛꯇ ꯁꯤꯡꯉꯨꯁꯤ꯫" ꯏꯁꯤꯡ ꯑꯁꯦꯡꯕꯗꯨ ꯄꯨꯔꯛꯂꯕ ꯃꯇꯨꯡ, ꯇꯣꯂꯦꯟꯒꯤ ꯃꯀꯣꯛꯇ ꯏꯁꯤꯡ ꯑꯗꯨ ꯊꯥꯔꯝꯃꯤ꯫ ꯇꯣꯂꯦꯟꯁꯨ ꯃꯤꯀꯨꯞ ꯈꯔꯒꯤ ꯃꯇꯨꯡ ꯃꯃꯤꯠ ꯁꯤꯡꯉꯛꯏ꯫ ꯁꯥꯐꯨ ꯀꯟꯅ ꯊꯥꯈꯤꯕ ꯇꯣꯂꯦꯟꯒꯤ ꯂꯨꯈꯝ ꯑꯗꯨ ꯄꯥꯏ, ꯃꯀꯣꯛ ꯆꯤꯛꯂꯤ ꯆꯤꯛꯂꯤ ꯇꯧꯅ ꯐꯨꯛ ꯂꯥꯎꯅ ꯍꯧꯒꯠꯂꯛꯏ꯫ ꯑꯗꯨꯒ, "ꯅꯤꯂꯥ, ꯑꯩ ꯀꯣꯛ ꯉꯥꯎꯔꯨꯔꯕ ꯃꯥꯜꯂꯤ꯫ ꯅꯪ ꯑꯩ ꯌꯨꯝꯐꯥꯎ ꯑꯃꯨꯛꯇ ꯊꯤꯟꯕꯤꯒꯦꯔꯥ? ꯑꯩ ꯏꯁꯥꯁꯤ ꯌꯥꯝꯅ ꯅꯨꯡꯉꯥꯏꯇꯕꯅꯤ, ꯑꯗꯨꯕꯨ ꯅꯪꯒꯤꯁꯤ ꯌꯦꯡꯗ ꯌꯥꯗꯕꯅꯤꯅ ꯑꯩ ꯉꯝꯗ ꯉꯝꯗ ꯂꯥꯛꯂꯕꯅꯤ꯫ ꯂꯥꯛꯑꯣ, ꯑꯩꯕꯨ ꯌꯨꯝ ꯐꯥꯎ ꯑꯃꯨꯛꯇ ꯊꯤꯟꯕꯤꯔꯣ꯫ ꯏꯁꯥꯁꯤ ꯍꯥꯏꯔꯪ ꯍꯥꯏꯔꯪ ꯇꯧꯔꯤ꯫" ꯑꯁꯨꯝꯅ ꯅꯤꯂꯥꯅ ꯇꯣꯂꯦꯟ ꯑꯗꯨ ꯇꯣꯂꯦꯟꯒꯤ ꯃꯌꯨꯝ ꯇꯝꯅ ꯊꯤꯟꯕꯤꯔꯛꯂꯤ꯫ ꯃꯌꯨꯝ ꯌꯧꯔꯕꯗ ꯇꯣꯂꯦꯟ ꯑꯗꯨ ꯋꯥꯟꯊꯈꯤ, ꯃꯁꯥ ꯉꯝꯗꯦ ꯍꯥꯏꯕꯗꯨ ꯃꯃꯥ ꯃꯄꯥ ꯑꯃꯗꯤ ꯂꯨꯁꯤꯒꯤ ꯃꯐꯝꯗ ꯇꯝꯂꯝꯗꯦ꯫ ꯃꯍꯥꯛꯀꯤ ꯊꯣꯛꯄ ꯃꯁꯥ ꯅꯨꯡꯉꯥꯏꯇꯦ ꯍꯥꯏꯗꯨꯅ ꯑꯗꯨꯃꯛ ꯐꯃꯨꯡ ꯂꯣꯝꯗ ꯆꯪꯈꯤꯔꯝꯃꯤ꯫ ꯃꯃꯥ ꯃꯄꯥꯗꯨꯁꯨ ꯀꯔꯤ ꯇꯧꯒꯗꯕꯅꯣ ꯇꯧꯐꯝ ꯈꯪꯗꯦ꯫ ꯊꯥꯔꯤꯛ ꯊꯥꯅ ꯍꯥꯏꯔꯛꯏ, "ꯏꯕꯨꯡꯉꯣ, ꯅꯪꯒꯤꯗꯨꯕꯨ ꯅꯁꯥꯗꯨꯕꯨ ꯀꯃꯥꯏꯅ ꯇꯧꯗꯣꯔꯤꯕꯅꯣ? ꯀꯣꯛꯇꯨꯕꯨ ꯌꯥꯝꯅ ꯆꯤꯛꯂꯤꯕ꯭ꯔꯣ? ꯂꯨꯝꯕꯒ ꯇꯧꯔꯤꯕ꯭ꯔꯥ ꯍꯥꯏꯕꯅꯤꯗ꯫" ꯇꯣꯂꯦꯟꯅ, "ꯏꯃꯥ, ꯑꯩꯁꯤ ꯉꯁꯥꯏ ꯃꯈꯩ ꯈꯔ ꯐꯔꯝꯂꯕꯅꯤ, ꯑꯗꯨꯕꯨ ꯑꯃꯨꯛ ꯈꯪꯍꯦꯟ ꯍꯦꯟꯖꯜꯂꯛꯄꯒꯨꯝ ꯇꯧꯏ꯫ ꯈꯪꯗꯦ, ꯆꯩꯅꯥ ꯈꯣꯜ ꯑꯁꯤꯅ ꯏꯁꯥꯁꯤ ꯍꯥꯏꯐꯝ ꯇꯧꯐꯝ ꯈꯪꯗꯕ ꯑꯃꯗꯤ ꯑꯗꯨꯝ ꯏꯔꯣꯏꯅꯔꯤ꯫ ꯀꯝꯗꯧꯅꯤ ꯁꯤꯗꯤ ꯏꯃꯥ? ꯈꯨꯜ ꯑꯁꯤꯗ ꯑꯍꯩꯕ ꯃꯥꯏꯕ ꯑꯃꯁꯨ ꯂꯩꯕ ꯅꯠꯇꯦ꯫ ꯂꯥꯌꯦꯡ ꯄꯊꯥꯞ ꯆꯠꯊꯒꯗꯕꯁꯨ꯫ ꯑꯗꯨꯕꯨ ꯏꯃꯥ, ꯅꯆꯥꯅ ꯈꯪꯖ ꯍꯩꯖꯕ ꯀꯌꯥ ꯆꯠꯊꯔꯒ ꯑꯗꯨꯃꯛ ꯌꯦꯡꯂꯒꯦ꯫ ꯏꯃꯥ ꯍꯣꯏꯁꯨ ꯍꯦꯟꯅ ꯋꯥꯕꯤꯔꯨꯔꯒꯅꯨ꯫ ꯂꯨꯁꯤꯅ ꯇꯧꯔꯤꯕꯗꯣ ꯈꯔ ꯑꯗꯨꯝ ꯌꯦꯡꯁꯤꯟꯕꯤꯔꯨꯆꯣ ꯆꯠꯂꯣ꯫" ꯃꯃꯥ ꯃꯄꯥꯒꯤ ꯃꯐꯝꯗ ꯃꯍꯥꯛ ꯋꯥꯟꯊꯒꯦ ꯍꯥꯏꯕꯗꯨ ꯍꯥꯏꯗꯣꯛꯂꯝꯗꯦ꯫ ꯍꯥꯏꯔꯨꯔꯕꯗꯤ ꯑꯃꯨꯛꯀ ꯍꯦꯟꯅ ꯄꯥꯈꯠꯈꯤꯅꯤ ꯈꯟ ꯇꯣꯂꯦꯟꯗꯣ ꯂꯣꯡꯈ꯭ꯔꯥꯛ ꯂꯣꯡꯅ ꯑꯗꯨꯃꯛ ꯐꯃꯨꯡꯗꯨꯗ ꯇꯥꯗꯨꯅ ꯂꯩꯔꯝꯃꯤ꯫ ꯑꯌꯨꯛꯀꯤ ꯃꯇꯝꯗꯤ ꯍꯧꯖꯤꯟꯈꯤꯕꯅ ꯍꯧꯖꯤꯛꯇꯤ ꯆꯥꯛ ꯆꯥꯅꯕꯒꯤ ꯃꯇꯝ ꯑꯗꯨ ꯌꯧꯁꯤꯜꯂꯛꯂꯤ꯫ ꯇꯣꯂꯦꯟꯗꯤ ꯉꯁꯥꯏ ꯃꯈꯩ ꯑꯗꯨꯃꯛ ꯐꯃꯨꯡꯗꯨꯗ ꯍꯤꯞꯄꯅ ꯆꯥꯛꯆꯥ ꯃꯥꯡ ꯑꯁꯤꯗ ꯅꯨꯡꯉꯥꯏꯅ ꯑꯗꯨꯃꯛ ꯇꯨꯝꯊꯈ꯭ꯔꯦ꯫ ꯇꯨꯝꯂꯤꯉꯩꯗ ꯂꯩꯈꯤꯗ꯭ꯔꯕ ꯃꯍꯥꯛꯀꯤ ꯃꯄꯥꯕꯨ ꯍꯦꯛ ꯄꯣꯛꯄ ꯃꯅꯤ ꯑꯗꯨ ꯃꯍꯥꯛꯀꯤ ꯃꯄꯨ ꯑꯗꯨ ꯎꯔꯝꯃꯤ꯫ ꯃꯅꯤꯅ ꯋꯥꯔꯝ ꯀꯌꯥ ꯑꯃꯁꯨ ꯃꯁꯨ ꯅꯨꯄꯥ ꯇꯣꯂꯦꯟꯒꯤ ꯃꯐꯝꯗ ꯁꯤꯟꯅꯖꯔꯝꯃꯤ꯫ ꯑꯗꯨꯕꯨ ꯇꯣꯂꯦꯟ ꯃꯄꯨꯅ ꯁꯤꯟꯅꯔꯝꯂꯤꯕꯁꯤꯡ ꯑꯗꯨ ꯀꯔꯤꯅꯣ ꯍꯥꯏꯗꯅ ꯂꯧꯁꯤꯟꯕꯗꯤ ꯉꯝꯂꯝꯗꯦ꯫ ꯏꯕꯨꯡ, ꯏꯕꯨꯡ, ꯁꯦ, ꯆꯥꯛ ꯆꯥꯅꯕ ꯇꯧꯔꯁꯤ꯫ ꯆꯥꯛꯁꯨ ꯁꯥꯅ ꯑꯗꯨꯃꯛ ꯊꯤꯔꯒ ꯂꯩꯍꯧꯔꯕꯅꯤ꯫ ꯂꯥꯛꯑꯣ ꯏꯕꯨꯡ꯫ ꯇꯥꯕ꯭ꯔꯣ ꯏꯕꯨꯡ? ꯇꯣꯂꯦꯟꯁꯨ ꯑꯐꯤꯡ ꯑꯐꯥꯏ ꯑꯣꯏ ꯐꯨꯛ ꯂꯥꯎꯅ ꯍꯧꯒꯠꯂꯛꯏ꯫ ꯑꯦ, ꯆꯥꯛ ꯂꯣꯏꯍꯧꯔꯕ꯭ꯔꯥ? ꯑꯩꯗꯤ ꯉꯥꯏꯍꯥꯛ ꯍꯤꯞꯄꯗ ꯑꯗꯨꯃꯛ ꯇꯨꯝꯊꯈ꯭ꯔꯕ ꯃꯥꯜꯂꯤ꯫ ꯆꯪꯉꯣ, ꯆꯪꯉꯣ, ꯑꯩꯁꯨ ꯂꯥꯛꯑꯒꯦ꯫ ꯂꯨꯁꯤꯁꯨ ꯑꯗꯨꯃꯛ ꯆꯥꯛꯈꯨꯝꯂꯣꯝꯗ ꯆꯥꯛ ꯆꯥꯅꯕꯒꯤꯗꯃꯛ ꯆꯪꯈ꯭ꯔꯦ꯫ ꯑꯩꯒꯤ ꯀꯣꯛ ꯑꯁꯤꯗꯤ ꯉꯥꯏꯍꯥꯛ ꯄꯣꯊꯥꯔꯨꯕꯁꯤꯅꯔꯥ ꯈꯔꯗꯤ ꯌꯥꯡꯉꯤꯁꯦ꯫ ꯇꯣꯂꯦꯟꯁꯨ ꯑꯌꯨꯛꯀꯤ ꯆꯥꯛ ꯑꯗꯨ ꯆꯥꯅꯕꯒꯤꯗꯃꯛ ꯆꯥꯛꯈꯨꯝꯗ ꯆꯪꯉꯛꯏ꯫ ꯑꯃꯔꯣꯝꯗꯅ ꯀꯝꯗꯧꯔꯤ? ꯇꯥꯃꯤꯌꯥꯊꯦꯜ ꯈꯨꯜꯗꯅꯤ꯫ ꯉꯔꯥꯡ ꯑꯍꯤꯡꯗꯤ ꯑꯗꯨꯃꯛ ꯈꯨꯂꯥꯛꯄꯤ ꯑꯃꯗꯤ ꯄꯨꯀꯣꯛꯁꯤꯡ ꯑꯗꯨꯒꯤ ꯊꯧꯏꯟꯁꯤꯡ ꯑꯣꯏꯗꯨꯅ ꯂꯝꯄꯥꯛ ꯑꯗꯨꯒꯤ ꯅꯥꯀꯜꯗ ꯂꯩꯔꯤꯕ ꯌꯥꯝꯅ ꯁꯥꯡꯂꯕ ꯂꯝꯕꯤ ꯑꯗꯨ ꯁꯦꯟꯅꯕ ꯆꯠꯈꯤꯗ꯭ꯔꯤ꯫ ꯃꯔꯝ ꯑꯗꯨꯅ ꯑꯍꯤꯡ ꯑꯗꯨꯗ ꯀꯔꯤꯁꯨ ꯈꯨꯗꯣꯡꯊꯤꯅꯤꯡꯉꯥꯏ ꯑꯣꯏꯕ ꯊꯧꯗꯣꯛ ꯑꯃꯠꯇ ꯊꯣꯛꯂꯝꯗꯦ꯫ ꯑꯌꯨꯛꯀꯤ ꯆꯥꯛ ꯇꯣꯛꯅꯔꯕ ꯃꯇꯨꯡ ꯃꯥꯂꯤꯌꯥ ꯍꯣꯏꯒꯤ ꯃꯌꯨꯝꯗꯅꯤ꯫ ꯃꯥꯂꯤꯌꯥ ꯑꯗꯨ ꯃꯌꯨꯝꯗ ꯃꯊꯟꯇ ꯂꯩꯍꯧꯏ꯫ ꯃꯥꯂꯤꯌꯥꯒꯤ ꯃꯃꯥ ꯊꯥꯏꯃꯩ ꯑꯗꯨꯁꯨ ꯉꯁꯤ ꯅꯣꯡ ꯅꯤꯅꯤ ꯑꯁꯤꯗꯤ ꯈꯨꯂꯥꯛꯄꯤꯗꯒꯤ ꯑꯌꯥꯕ ꯂꯧꯔꯕ ꯃꯇꯨꯡ ꯃꯌꯨꯝꯗ ꯑꯗꯨꯃꯛ ꯄꯣꯊꯥꯗꯨꯅ ꯂꯩꯔꯝꯃꯤ꯫ ꯑꯗꯨꯕꯨ ꯍꯧꯖꯤꯛꯇꯤ ꯊꯥꯏꯃꯩ ꯑꯗꯨ ꯃꯈꯣꯏꯒꯤ ꯂꯩꯀꯥꯏ ꯑꯁꯤꯗ ꯊꯕꯛ ꯑꯃꯒꯤꯗꯃꯛ ꯆꯠꯈ꯭ꯔꯤ꯫ ꯃꯥꯂꯤꯌꯥꯁꯨ ꯆꯥꯛ ꯇꯣꯛꯂꯕꯅꯤꯅ ꯃꯁꯥꯗꯨ ꯉꯥꯏꯍꯥꯛ ꯄꯣꯊꯥꯕ ꯑꯣꯏꯅ ꯃꯈꯣꯏꯒꯤ ꯃꯥꯡꯒꯣꯜ ꯑꯗꯨꯗ ꯐꯛꯁꯥꯡ ꯑꯃ ꯊꯥꯔꯒ ꯑꯗꯨꯃꯛ ꯐꯝꯃꯤ꯫ ꯉꯥꯏꯍꯥꯛꯀꯤ ꯃꯇꯨꯡ ꯊꯥꯏꯃꯩ ꯑꯗꯨ ꯂꯩꯁꯥꯕꯤ ꯃꯆꯥ ꯑꯃꯒ ꯂꯣꯏꯅꯗꯨꯅ ꯄꯔꯞ ꯄꯔꯞ ꯆꯪꯉꯛꯏ꯫ "ꯍꯥ, ꯏꯕꯦꯝꯃ, ꯏꯕꯦꯝꯃ, ꯇꯥꯕ꯭ꯔꯥ? ꯅꯇꯥ ꯑꯁꯤ ꯉꯁꯤꯗꯤ ꯍꯦꯛꯇꯃꯛ ꯅꯍꯥꯛꯀ ꯂꯣꯏꯅ ꯍꯜꯂꯒꯦ ꯍꯥꯏꯗꯅ ꯑꯩꯅ ꯄꯨꯔꯒ ꯂꯥꯛꯄꯅꯤ꯫ ꯑꯁꯤ ꯃꯇꯝꯁꯨ ꯐꯅ ꯀꯨꯏꯔꯦ ꯂꯣꯏꯅꯔꯛꯇ꯭ꯔꯤꯕꯁꯤ꯫ ꯅꯇꯥ ꯂꯨꯁꯤ ꯑꯗꯨꯅ ꯂꯩꯔꯤꯉꯩꯗꯗꯤ ꯍꯥꯃꯨ ꯍꯥꯃꯨ ꯑꯗꯨꯃꯛ ꯂꯣꯏꯅꯔꯝꯕꯅꯤ꯫ ꯍꯥ, ꯏꯕꯦꯝꯃ ꯃꯖꯥꯔꯨ, ꯆꯪꯉꯨ, ꯆꯪꯉꯨ, ꯅꯇꯥꯒꯤ ꯃꯅꯥꯛꯇ ꯆꯪꯁꯤꯜꯂꯒ ꯍꯦꯛꯇ ꯐꯝꯃꯨ꯫" ꯃꯥꯂꯤꯌꯥꯁꯨ ꯍꯔꯥꯎ ꯍꯔꯥꯎ, "ꯏꯇꯥ, ꯂꯥꯛꯑꯣ, ꯑꯁꯤꯗ ꯐꯝꯃꯨ ꯂꯥꯛꯑꯣ꯫ ꯑꯩꯁꯨ ꯀꯨꯏꯔꯦ ꯍꯟꯗꯛ ꯈꯨꯜ ꯑꯁꯤꯗ ꯈꯨꯗꯣꯡꯊꯤꯕ ꯊꯧꯗꯣꯛ ꯀꯌꯥ ꯊꯣꯛꯈꯤꯕꯁꯤ꯫ ꯃꯁꯤꯗꯒꯤ ꯑꯩꯁꯨ ꯃꯄꯥꯜꯒ ꯊꯣꯛꯄ ꯀꯤꯔꯕꯅꯤ꯫ ꯏꯇꯥꯅ ꯉꯁꯤ ꯂꯥꯛꯄꯁꯤꯗꯤ ꯑꯣꯟꯊꯣꯛꯅ ꯅꯨꯡꯉꯥꯏꯔꯦꯗ꯫ ꯉꯁꯤꯗꯒꯤꯗꯤ ꯏꯇꯥꯒ ꯑꯗꯨꯃꯛ ꯂꯣꯏꯅꯕ ꯍꯥꯏꯗꯨꯅꯤ꯫" ꯃꯖꯥꯔꯨꯁꯨ ꯍꯔꯥꯎ ꯃꯣꯃꯣꯟ ꯅꯣꯛꯅ, "ꯏꯇꯥ, ꯑꯩꯁꯨ ꯅꯍꯥꯟ ꯃꯈꯩ ꯌꯨꯝꯗ ꯏꯊꯟꯇ ꯂꯩꯕꯅꯤ, ꯀꯅꯥꯃꯠꯇ ꯍꯦꯛ ꯂꯣꯏꯅꯗꯦ꯫ ꯑꯗꯨꯕꯨ ꯉꯁꯤꯗꯤ ꯏꯅꯦ ꯊꯥꯏꯃꯩ ꯑꯁꯤ ꯂꯥꯛꯂꯦ꯫ ꯏꯅꯦꯅ ꯂꯥꯛꯂꯕꯗ ꯑꯩꯈꯣꯏꯒꯤ ꯏꯃꯥꯅꯁꯨ ꯅꯍꯥꯛꯀ ꯂꯣꯏꯅꯧ ꯍꯥꯏꯗꯅ ꯏꯅꯦꯒ ꯂꯥꯛꯃꯤꯟꯅꯔꯤꯕꯁꯤꯅꯤ꯫ ꯉꯁꯤꯗꯒꯤ ꯏꯇꯥ, ꯑꯩꯈꯣꯏ ꯑꯅꯤ ꯅꯨꯡꯁꯤ ꯆꯥꯟꯅꯅ ꯂꯣꯏꯅꯔꯁꯤꯀꯣ ꯏꯇꯥ꯫" ꯃꯈꯣꯏ ꯑꯅꯤꯗꯣ ꯍꯔꯥꯎ ꯇꯌꯥꯝꯅ ꯋꯥꯔꯤ ꯁꯥꯟꯅꯔꯝꯃꯤ꯫ ꯊꯥꯏꯃꯩꯅ, "ꯍꯥꯏꯕꯦꯝꯃ, ꯅꯇꯥꯒ ꯅꯈꯣꯏ ꯑꯅꯤ ꯋꯥꯔꯤ ꯅꯨꯡꯉꯥꯏ ꯅꯨꯡꯉꯥꯏꯕ ꯁꯥꯟꯅꯍꯧꯀꯣ꯫ ꯏꯃꯥꯁꯨ ꯌꯨꯝꯒꯤ ꯃꯀꯨꯞ ꯃꯇꯥ ꯑꯣꯏꯕ ꯀꯔꯤ ꯀꯔꯤꯅꯣ ꯈꯔ ꯂꯣꯏꯁꯤꯜꯂꯨꯈꯤꯒꯦ꯫ ꯑꯗꯨꯒꯅꯦ, ꯍꯣꯔꯦꯟꯗꯤꯅꯦ ꯍꯩ ꯃꯦꯠꯄ ꯆꯥꯁꯤꯀꯣ꯫ ꯀꯨꯏꯔꯦ ꯅꯈꯣꯏꯅꯒ ꯍꯩ ꯃꯦꯠꯄ ꯆꯥꯗꯕꯗꯣ꯫" ꯑꯁꯤ ꯍꯥꯏꯔꯒ ꯊꯥꯏꯃꯩ ꯏꯃꯨꯡꯗ ꯆꯪꯈꯤꯔꯝꯃꯤ꯫ ꯃꯥꯂꯤꯌꯥꯅ, "ꯏꯇꯥ ꯃꯖꯥꯔꯨ, ꯏꯇꯥꯗꯤ ꯅꯍꯥꯟ ꯃꯈꯩ ꯌꯨꯝꯗ ꯂꯦꯡꯗꯅ ꯂꯩ ꯍꯥꯏꯔꯤꯕꯁꯤ ꯏꯇꯥꯗꯤ ꯀꯔꯤ ꯀꯔꯤ ꯇꯧꯔꯒ ꯂꯩꯕꯒꯦ?" ꯃꯖꯥꯔꯨꯅ, "ꯏꯇꯥ, ꯃꯇꯝ ꯂꯦꯟꯕ ꯑꯣꯏꯅ ꯑꯩꯗꯤ ꯐꯤ ꯁꯥꯔꯒ ꯂꯩꯌꯦ꯫ ꯏꯃꯥꯅꯅꯦ ꯑꯩꯒꯤꯗꯃꯛ ꯀꯣꯜ ꯑꯃ ꯆꯟꯈꯠꯍꯜꯂꯤ ꯑꯩꯈꯣꯏꯒꯤ ꯄꯥꯕꯗ꯫ ꯑꯗꯨꯗꯒꯤ ꯑꯩꯁꯨ ꯐꯤ ꯑꯗꯨꯝ ꯁꯥꯔꯒ ꯂꯩꯔꯦ꯫ ꯏꯇꯥꯗꯤ ꯅꯍꯥꯟ ꯃꯈꯩ ꯀꯩꯗꯧꯔꯒ ꯂꯩꯒꯦ ꯍꯥꯏꯁꯦ?" ꯃꯥꯂꯤꯌꯥꯅ, "ꯑꯩꯗꯤ ꯏꯇꯥ, ꯈꯪꯗꯦ, ꯊꯕꯛ ꯑꯃꯠꯇ ꯁꯤꯜ ꯄꯥꯡꯅ ꯁꯨꯁꯨ ꯉꯝꯗꯦ꯫ ꯌꯨꯝꯗ ꯁꯨꯝ ꯂꯩꯗ ꯏꯇꯥ꯫ ꯀꯔꯤꯕꯨ ꯇꯧꯔꯨꯅꯤꯒꯦ? ꯌꯨꯝꯒꯤ ꯃꯀꯨꯞ ꯃꯇꯥꯁꯤꯡ ꯑꯁꯤ ꯂꯣꯏꯁꯤꯟ ꯈꯣꯝꯖꯤꯟꯗꯨꯅ ꯂꯩꯕ ꯍꯥꯏꯗꯨꯅꯤ꯫" ꯑꯁꯤ ꯍꯥꯏꯔꯒ ꯃꯥꯂꯤꯌꯥ ꯑꯃꯗꯤ ꯃꯖꯥꯔꯨ ꯑꯗꯨ ꯍꯔꯥꯎ ꯃꯃꯣꯟ ꯅꯣꯛꯃꯤꯟꯅꯩ꯫ ꯃꯇꯝꯁꯤꯗ ꯊꯥꯏꯃꯩ ꯑꯗꯨ ꯄꯔꯞ ꯄꯔꯞ ꯊꯣꯛꯂꯛꯏ꯫ "ꯍꯥꯏ ꯏꯕꯦꯝꯃ, ꯏꯃꯥꯁꯨ ꯃꯀꯨꯞ ꯃꯇꯥꯁꯤꯡ ꯂꯣꯏꯁꯤꯟꯕ ꯂꯣꯏꯔꯦ꯫ ꯑꯗꯣ ꯅꯇꯥꯁꯨ ꯂꯥꯛꯂꯤ꯫ ꯉꯁꯤꯗꯤ ꯅꯈꯣꯏ ꯑꯅꯤ ꯈꯨꯜꯒꯤ ꯄꯨꯈ꯭ꯔꯤ ꯆꯥꯎꯗꯒꯤ ꯏꯁꯤꯡ ꯈꯔ ꯂꯥꯈꯠꯂꯨꯆꯣꯀꯣ꯫ ꯀꯨꯏꯔꯦ, ꯏꯁꯤꯡꯒ ꯑꯃꯠꯇ ꯂꯩꯇ꯭ꯔꯦ꯫ ꯉꯁꯤꯗꯤ ꯈꯨꯜꯒꯤ ꯄꯨꯈ꯭ꯔꯤ ꯆꯥꯎꯒꯤ ꯏꯁꯤꯡ ꯑꯗꯣ ꯌꯥꯝꯅ ꯍꯥꯎꯕꯅꯤ꯫ ꯅꯊꯟꯅ ꯊꯥꯕꯗꯨ ꯇꯟꯗꯅ ꯅꯍꯥꯟ ꯃꯈꯩ ꯏꯃꯥꯅ ꯍꯥꯏꯗꯕꯅꯤ꯫ ꯅꯇꯥ ꯂꯥꯛꯂꯤꯉꯩ ꯉꯁꯤꯗꯤ ꯅꯈꯣꯏ ꯑꯅꯤ ꯁꯅꯥꯕꯨꯜ ꯑꯃꯃꯝ ꯄꯥꯏꯗꯨꯅ ꯏꯁꯤꯡ ꯂꯥꯈꯠꯂꯨꯆꯣꯀꯣ꯫" ꯃꯖꯥꯔꯨꯁꯨ ꯍꯔꯥꯎ ꯍꯔꯥꯎꯅ ꯈꯨꯝꯃꯛꯏ, "ꯑꯦ, ꯏꯅꯦ, ꯏꯅꯦꯅ ꯍꯥꯏꯕ ꯇꯥꯟ ꯆꯞ ꯆꯥꯔꯦ꯫ ꯑꯩꯁꯨ ꯄꯨꯈ꯭ꯔꯤ ꯑꯗꯣꯝꯗ ꯆꯠꯇꯕ ꯀꯨꯏꯔꯦ꯫ ꯏꯇꯥ, ꯉꯁꯤꯗꯤ ꯍꯦꯛꯇꯃꯛ ꯆꯠꯂꯨꯁꯤ꯫ ꯉꯥꯏꯍꯥꯛ ꯂꯩꯔꯕꯗꯤ ꯅꯨꯃꯤꯠ ꯆꯞ ꯌꯨꯡꯈ꯭ꯔꯒꯅꯤ꯫ ꯍꯧꯖꯤꯛ ꯃꯇꯝꯗꯨꯝ ꯆꯥꯔꯦ ꯏꯇꯥ꯫" ꯃꯥꯂꯤꯌꯥꯅ, "ꯍꯣꯏ ꯏꯇꯥ, ꯍꯧꯖꯤꯛꯇꯤ ꯈꯨꯜ ꯑꯁꯤꯗ ꯀꯤꯅꯤꯡꯉꯥꯏ ꯑꯣꯏꯕꯁꯨ ꯑꯃꯠꯇ ꯂꯩꯇ꯭ꯔꯤ꯫ ꯑꯗꯨꯗꯤ ꯏꯇꯥ, ꯑꯩ ꯁꯅꯥꯕꯨꯜꯗꯣ ꯂꯧꯊꯣꯔꯛꯀꯦꯀꯣ, ꯑꯗꯨꯒ ꯏꯇꯥ ꯍꯣꯏꯗꯒꯤꯁꯨ ꯁꯅꯥꯕꯨꯜ ꯑꯃ ꯂꯧꯔꯣꯁꯤ, ꯑꯗꯨꯒ ꯑꯩꯈꯣꯏ ꯑꯅꯤ ꯏꯁꯤꯡ ꯁꯣꯛꯎꯔꯁꯤꯀꯣ꯫" ꯑꯁꯨꯝꯅ ꯃꯥꯂꯤꯌꯥ ꯑꯗꯨ ꯁꯅꯥꯕꯨꯜ ꯑꯃ ꯌꯦꯞ ꯄ꯭ꯔꯞ ꯄ꯭ꯔꯞ ꯊꯣꯛꯂꯛꯏ꯫ ꯃꯖꯥꯔꯨ ꯍꯣꯏꯒꯤ ꯃꯌꯨꯝ ꯑꯗꯨꯁꯨ ꯌꯥꯝꯅ ꯂꯥꯞꯅꯕ ꯅꯠꯇꯦ, ꯑꯃꯈꯛꯇꯅꯤ ꯀꯥꯟꯅꯔꯒ ꯂꯩꯔꯤꯕꯗꯣ꯫ ꯃꯖꯥꯔꯨꯒꯤꯁꯨ ꯁꯅꯥꯕꯨꯜ ꯑꯃ ꯌꯦꯞꯄꯒ ꯃꯈꯣꯏ ꯑꯅꯤ ꯑꯗꯨ ꯈꯨꯜꯒꯤ ꯄꯨꯈ꯭ꯔꯤ ꯆꯥꯎꯇꯝ ꯄꯔꯞ ꯄꯔꯞ ꯂꯥꯛꯏ꯫ ꯂꯩꯀꯥꯏ ꯈꯨꯜꯒꯤ ꯃꯤꯑꯣꯏ ꯈꯔ ꯑꯃꯁꯨ ꯄꯨꯈ꯭ꯔꯤ ꯆꯥꯎꯗꯒꯤ ꯏꯁꯤꯡ ꯂꯥꯈꯠꯂꯒ ꯃꯌꯨꯝꯗ ꯍꯟꯈꯤꯕ ꯈꯔ ꯑꯗꯨ ꯊꯦꯡꯅꯖꯔꯝꯃꯤ꯫ ꯃꯈꯣꯏ ꯑꯅꯤ ꯑꯗꯨ ꯄꯔꯞ ꯄꯔꯞ ꯂꯥꯛꯏ꯫ ꯃꯥꯂꯤꯌꯥꯅ, "ꯏꯇꯥ ꯃꯖꯥꯔꯨ, ꯃꯐꯝꯁꯦ ꯐꯖꯗ꯭ꯔꯥ? ꯀꯨꯏꯅ ꯃꯄꯥꯜ ꯊꯣꯛꯂꯛꯈꯤꯗꯕꯩꯔꯥ ꯈꯪꯗꯦ, ꯑꯣꯟꯊꯣꯛꯅ ꯐꯖꯈ꯭ꯔꯦ ꯏꯇꯥ꯫ ꯆꯥꯎꯔꯕ ꯄꯨꯈ꯭ꯔꯤ ꯆꯥꯎ ꯑꯁꯤꯒꯤ ꯃꯌꯥꯏꯗ ꯊꯔꯣ ꯊꯝꯕꯥꯜ ꯀꯌꯥꯁꯨ ꯂꯩꯁꯥ ꯇꯝꯂꯤꯕ, ꯑꯗꯨꯒ ꯑꯀꯣꯏꯕꯗ ꯌꯦꯡꯉꯨ, ꯑꯣꯟꯊꯣꯛꯅ ꯐꯖꯈ꯭ꯔꯦ ꯏꯇꯥ꯫ ꯄꯨꯈ꯭ꯔꯤ ꯆꯥꯎ ꯑꯁꯤꯒꯤ ꯃꯅꯥꯛꯇ ꯂꯩꯔꯤꯕ ꯆꯥꯎꯔꯕ ꯁꯅꯥ ꯈꯣꯡꯅꯥꯡ ꯑꯁꯤꯅ ꯃꯔꯣꯜ ꯑꯃ ꯃꯒꯨꯟ ꯑꯃꯕꯨ ꯍꯥꯞꯄꯤꯗ ꯏꯇꯥ꯫ ꯑꯩꯈꯣꯏꯁꯨ ꯉꯁꯤꯗꯒꯤ ꯇꯣꯏꯅ ꯇꯣꯏꯅ ꯄꯨꯈ꯭ꯔꯤ ꯆꯥꯎ ꯑꯁꯣꯝꯗ ꯏꯁꯤꯡ ꯁꯣꯛꯄ ꯂꯥꯛꯑꯁꯤꯀꯣ꯫" ꯃꯈꯣꯏ ꯑꯅꯤ ꯑꯗꯨ ꯋꯥ ꯀꯌꯥꯁꯤ ꯍꯥꯏꯅꯔꯕ ꯃꯇꯨꯡ ꯄꯨꯈ꯭ꯔꯤꯗꯒꯤ ꯏꯁꯤꯡ ꯑꯗꯨ ꯂꯥꯈꯠꯂꯤ꯫ ꯑꯗꯨꯒ ꯁꯅꯥꯕꯨꯜꯁꯤꯡ ꯑꯗꯨ ꯃꯈ꯭ꯋꯥꯡꯗ ꯌꯦꯞꯇꯨꯅ ꯄꯔꯞ ꯄꯔꯞ ꯃꯌꯨꯝ ꯃꯥꯏꯀꯩ ꯇꯝꯅ ꯈꯣꯡꯁꯥꯟꯒꯦ ꯇꯧꯔꯛꯄꯒ ꯄꯨꯈ꯭ꯔꯤ ꯆꯥꯎ ꯑꯁꯤꯒ ꯏꯔꯥꯞ ꯂꯥꯞꯅꯗꯅ ꯍꯧꯔꯤꯕ ꯈꯣꯡꯅꯥꯡ ꯄꯥꯝꯕꯤ ꯑꯗꯣꯝꯗꯒꯤ ꯀꯅꯥꯒꯨꯝꯕ ꯑꯃꯅ ꯅꯥꯁꯣꯜ ꯄꯤꯛꯅ ꯃꯥꯂꯤꯌꯥꯒꯤ ꯃꯃꯤꯡ ꯀꯧꯔꯛꯄꯒꯨꯝ ꯃꯈꯣꯏ ꯑꯅꯤ ꯑꯗꯨ ꯇꯥꯔꯤ꯫ ꯃꯈꯣꯏ ꯑꯅꯤ ꯑꯗꯨ ꯇꯨꯡ ꯍꯟꯅ ꯐꯠ ꯌꯦꯡꯊꯣꯔꯛꯏ꯫ ꯀꯅꯥꯁꯨ ꯎꯗꯦ꯫ "ꯑꯦ, ꯏꯇꯥ ꯃꯖꯥꯔꯨ, ꯍꯧꯖꯤꯛꯀꯤꯗꯣ ꯅꯍꯥꯛꯁꯨ ꯇꯥꯍꯧꯕ꯭ꯔꯥ?" "ꯎꯝ, ꯇꯥꯍꯧꯋꯦ ꯏꯇꯥ꯫ ꯏꯇꯥꯒꯤ ꯃꯤꯡ ꯅꯠꯇ꯭ꯔꯣ ꯅꯥꯁꯣꯜ ꯄꯤꯛꯅ ꯀꯧꯔꯛꯂꯤꯕꯗꯣ?" "ꯎꯝ, ꯃꯥꯅꯤ꯫ ꯈꯣꯡꯅꯥꯡ ꯃꯔꯣꯝꯁꯤꯗ ꯀꯅꯥꯒꯨꯝꯕ ꯑꯃ ꯂꯩꯕ ꯃꯥꯜꯂꯤ꯫" ꯃꯖꯥꯔꯨꯅ, "ꯍꯣꯏ ꯏꯇꯥ, ꯌꯦꯡꯉꯨꯁꯤꯔꯥ?" ꯃꯥꯂꯤꯌꯥꯅ, "ꯆꯠꯂꯁꯤꯗ꯫ ꯉꯥꯏꯍꯥꯛ ꯂꯩꯔꯕꯗꯤ ꯅꯨꯃꯤꯠ ꯆꯞ ꯌꯨꯡꯕ ꯃꯇꯝ ꯍꯥꯏꯕꯗꯣ ꯁꯣꯏꯗꯅ ꯑꯣꯏꯔꯛꯂꯒꯅꯤ꯫ ꯆꯠꯂꯁꯤ ꯏꯇꯥ꯫" ꯑꯁꯨꯝꯅ ꯃꯈꯣꯏ ꯑꯅꯤ ꯑꯗꯨ ꯃꯌꯨꯝꯗ ꯆꯠꯅꯕꯒꯤꯗꯃꯛ ꯃꯃꯥꯏ ꯂꯩꯊꯣꯔꯛꯏ꯫ ꯃꯇꯝꯁꯤꯗ ꯆꯥꯎꯈ꯭ꯔꯕ ꯈꯣꯡꯅꯥꯡ ꯄꯥꯝꯕꯤ ꯑꯗꯨꯒꯤ ꯃꯊꯛꯇꯒꯤ ꯂꯥꯔꯉꯝ ꯑꯗꯨ ꯐꯜ ꯂꯥꯎꯅ ꯆꯣꯡꯊꯔꯛꯏ꯫ ꯑꯗꯨꯒ, "ꯃꯥꯂꯤꯌꯥ, ꯃꯖꯥꯔꯨ, ꯅꯈꯣꯏ ꯑꯅꯤ ꯂꯥꯛꯂꯤꯕꯁꯤ ꯑꯩꯗꯤ ꯉꯁꯥꯏꯗꯒꯤ ꯎꯔꯕꯅꯤ꯫ ꯃꯥꯂꯤꯌꯥ꯫" ꯃꯥꯂꯤꯌꯥꯗꯤ ꯋꯥꯔꯧꯕ ꯑꯃꯒ ꯂꯣꯏꯅꯅ ꯍꯟꯅ ꯌꯦꯡꯗꯦ, ꯄ꯭ꯔꯞ ꯄ꯭ꯔꯞ ꯈꯣꯡꯊꯥꯡ ꯑꯗꯨ ꯃꯃꯥꯡꯗ ꯊꯥꯡꯒꯠꯂꯤ꯫ ꯃꯖꯥꯔꯨꯁꯨ ꯃꯉꯥꯏ ꯍꯟꯅ ꯌꯦꯡꯗꯦ꯫ ꯃꯍꯥꯛꯅ ꯃꯇꯥ ꯃꯥꯂꯤꯌꯥꯒꯤ ꯃꯐꯝꯗ ꯇꯧꯈꯤꯕꯁꯤꯡ ꯑꯗꯨ ꯐꯠꯇ ꯂꯧꯁꯤꯡ ꯇꯧꯈꯤꯕꯗꯨ ꯃꯍꯥꯛꯁꯨ ꯇꯥꯔꯕꯅꯤꯅ ꯑꯗꯨꯃꯛ ꯑꯁꯥꯎ ꯈꯝꯕꯤ ꯃꯩꯍꯧꯏ꯫ ꯂꯥꯔꯉꯝꯅ, "ꯃꯥꯂꯤꯌꯥ, ꯉꯥꯏꯈꯣꯕ꯫ ꯊꯣꯛꯈꯤꯕ ꯊꯧꯗꯣꯛꯁꯤꯡ ꯑꯗꯨꯒꯤꯗꯤ ꯑꯩ ꯂꯥꯟꯈ꯭ꯔꯦ꯫ ꯑꯩꯅ ꯇꯁꯦꯡꯅ ꯂꯥꯟꯕꯅꯤ꯫ ꯑꯩꯅ ꯋꯥꯈꯜ ꯊꯦꯜꯂꯨꯕꯗꯒꯤ ꯇꯧꯈꯤꯕ ꯉꯥꯛꯇꯅꯤ꯫ ꯃꯗꯨꯒꯤꯗꯃꯛ ꯅꯪ ꯑꯩꯕꯨ ꯋꯥꯔꯧꯔꯤꯕ꯭ꯔꯣ?" ꯃꯥꯂꯤꯌꯥꯗꯨ ꯈꯨꯝꯗꯦ꯫ ꯑꯗꯨꯃꯛ ꯈꯣꯡꯊꯥꯡ ꯑꯗꯨ ꯌꯥꯡꯅ ꯊꯥꯡꯒꯠꯇꯨꯅ ꯄꯔꯞ ꯄꯔꯞ ꯀꯥꯈꯠꯂꯛꯏ꯫ "ꯑꯁ, ꯃꯥꯂꯤꯌꯥ, ꯉꯥꯏꯈꯣꯕ꯫ ꯑꯁ, ꯑꯩ ꯌꯥꯝꯅ ꯂꯥꯟꯈ꯭ꯔꯦ ꯍꯥꯏꯕꯅꯤ꯫ ꯑꯩ ꯇꯁꯦꯡꯕꯗꯤ ꯅꯪꯕꯨ ꯊꯃꯣꯏ ꯁꯦꯡꯅ ꯅꯨꯡꯁꯤꯖꯈꯤꯕꯅꯤꯀꯣ꯫ ꯑꯗꯨꯕꯨ ꯅꯪꯒꯤ ꯃꯑꯣꯡꯁꯤꯡ ꯑꯗꯣ ꯑꯩꯕꯨ ꯅꯨꯡꯁꯤꯕ ꯌꯧꯕ ꯃꯥꯟꯈꯤꯗꯕꯗꯒꯤ ꯑꯩꯅ ꯋꯥꯈꯜ ꯊꯦꯜꯂꯨꯕꯗꯒꯤ ꯇꯧꯈꯤꯕꯅꯤ꯫ ꯑꯗꯣ ꯑꯩ ꯂꯥꯟꯈ꯭ꯔꯦ꯫ ꯃꯇꯨꯡꯗ ꯑꯗꯨꯒꯨꯝꯕ ꯐꯠꯇꯕ ꯊꯕꯛ ꯑꯗꯣ ꯑꯩ ꯑꯃꯨꯛ ꯍꯟꯅ ꯇꯧꯔꯔꯣꯏ꯫ ꯀꯔꯤꯒꯨꯝꯕ ꯇꯧꯔꯕꯗꯤ ꯃꯄꯨ ꯃꯍꯥꯛꯅ ꯆꯥꯗꯨꯅ ꯁꯤꯕ ꯑꯣꯏꯖꯔꯒꯦ꯫" ꯃꯥꯂꯤꯌꯥ ꯑꯗꯣ ꯆꯠꯂꯝꯕꯗꯒꯤ ꯈꯣꯡꯊꯥꯡ ꯑꯗꯣ ꯆꯞ ꯂꯦꯞꯄꯤ꯫ ꯑꯗꯨꯒ ꯃꯃꯥꯏ ꯑꯗꯣ ꯐꯠ ꯂꯩꯊꯣꯔꯛꯂꯒ ꯌꯥꯝꯅ ꯁꯥꯎꯅ, "ꯌꯥꯔꯦ, ꯇꯥꯅꯤꯡꯗ꯭ꯔꯦ꯫ ꯅꯇꯥ ꯇꯧꯔꯒꯅꯨ꯫ ꯑꯩ ꯅꯪꯒ ꯑꯃꯨꯛ ꯍꯟꯅ ꯑꯣꯟꯁꯤꯟꯅꯕꯁꯨ ꯄꯥꯝꯗ꯭ꯔꯤ꯫ ꯑꯣꯟꯁꯤꯟꯁꯨ ꯑꯣꯟꯁꯤꯟꯅꯔꯔꯣꯏ꯫ ꯆꯠꯈ꯭ꯔꯣ, ꯆꯠꯂꯣ꯫ ꯃꯇꯨꯡꯗ ꯑꯃꯨꯛ ꯍꯟ ꯑꯩꯕꯨ ꯌꯦꯜꯂꯛꯀꯦ ꯈꯟꯒꯅꯨ꯫ ꯀꯔꯤꯒꯨꯝꯕ ꯅꯍꯥꯛꯅ ꯌꯦꯜꯂꯛꯂꯕꯗꯤ ꯑꯩꯗꯤ ꯈꯨꯂꯥꯛꯄꯤꯒꯤ ꯃꯐꯝꯗ ꯋꯥꯀꯠꯀꯗꯕꯅꯤ꯫" ꯑꯁꯤ ꯍꯥꯏꯗꯨꯅ ꯃꯥꯂꯤꯌꯥ ꯑꯗꯨ ꯄ꯭ꯔꯞ ꯄ꯭ꯔꯞ ꯆꯦꯟꯈꯠꯈ꯭ꯔꯦ꯫ ꯃꯥꯂꯤꯌꯥꯒꯤ ꯈꯣꯟꯗꯥ ꯑꯗꯨꯗ ꯂꯥꯔꯉꯝ ꯑꯗꯨꯁꯨ ꯍꯦꯟꯅ ꯋꯥ ꯃꯈꯥ ꯇꯥꯕ ꯉꯝꯖꯗꯦ꯫ ꯃꯀꯣꯛ ꯑꯗꯨ ꯍꯣꯠꯂꯒ ꯅꯤꯡꯉꯝꯗꯅ ꯌꯦꯡꯂꯒ ꯂꯩꯖꯍꯧꯏ꯫ ꯃꯆꯤꯜꯗꯁꯨ ꯑꯁꯨꯝꯅ ꯁꯣꯜꯂꯤ, "ꯑꯁ, ꯅꯤꯡꯉꯝꯈꯤꯗ꯭ꯔꯦꯗ꯫ ꯑꯩꯁꯦ ꯑꯣꯟꯊꯣꯛꯅ ꯄꯪꯈ꯭ꯔꯕ ꯍꯥꯏꯗꯨꯅꯤ꯫ ꯑꯩꯅ ꯇꯧꯔꯤꯕꯗꯨꯗꯤ ꯀꯔꯤꯁꯨ ꯈꯪꯖꯕ ꯅꯠꯇꯦꯅꯦ ꯃꯍꯥꯛꯇꯤ꯫ ꯑꯩꯅ ꯇꯧꯈꯤꯕꯁꯤꯡ ꯑꯗꯨ ꯃꯍꯥꯛꯄꯨ ꯃꯥꯡꯍꯟꯒꯦ ꯍꯥꯏꯗꯨꯅ ꯇꯧꯈꯤꯕꯗꯤ ꯅꯠꯇꯦ꯫ ꯃꯍꯥꯛꯄꯨ ꯑꯩꯒꯤ ꯑꯣꯏꯅꯕꯒꯤꯗꯃꯛ ꯇꯧꯈꯤꯕꯅꯤꯀꯣ꯫ ꯈꯨꯜ ꯑꯁꯤꯗ ꯂꯩꯔꯤꯕ ꯄꯥꯈꯪꯁꯤꯡ ꯑꯁꯤꯅ ꯃꯉꯣꯟꯗ ꯃꯤꯇꯥꯔꯤꯕꯁꯤ ꯃꯍꯥꯛꯇꯤ ꯈꯪꯕ ꯅꯠꯇꯦꯕ꯫ ꯑꯩꯅ ꯈꯝꯍꯟꯕꯒꯤ ꯇꯧꯔꯤꯅꯤ ꯍꯥꯏꯕꯁꯤ꯫ ꯑꯣ, ꯆꯥꯛꯈ꯭ꯔꯦꯗ꯫" ꯑꯁꯨꯝꯅ ꯂꯥꯔꯉꯝ ꯑꯗꯨ ꯇꯛꯁꯤ ꯁꯣꯟꯗꯨꯅ ꯂꯩꯔꯤꯉꯩ ꯈꯣꯡꯅꯥꯡꯒꯤ ꯃꯔꯨꯝꯗꯒꯤ ꯃꯈꯣꯏ ꯃꯃꯥꯟꯅꯕ ꯑꯅꯤ ꯑꯍꯨꯝ ꯑꯗꯨ ꯄꯔꯞ ꯄꯔꯞ ꯊꯣꯛꯂꯛꯏ꯫ ꯑꯗꯨꯒ ꯂꯥꯔꯉꯝꯒꯤ ꯃꯅꯥꯛꯇ ꯆꯪꯁꯤꯜꯂꯛꯏ꯫ "ꯂꯥꯔꯉꯝ, ꯀꯩ ꯍꯥꯏꯈ꯭ꯔꯒꯦ? ꯃꯥꯒꯤ ꯃꯑꯣꯡꯁꯤꯗꯤ ꯅꯉꯣꯟꯗ ꯑꯃꯨꯛ ꯍꯟꯅ ꯌꯥꯔꯛꯀꯗꯕ ꯃꯥꯟꯗꯦꯕꯣ꯫ ꯇꯣꯛꯀꯦꯒ ꯇꯣꯛꯎꯗ꯫" ꯂꯥꯔꯉꯝꯅ, "ꯍꯦꯔꯥ ꯏꯇꯥꯎ, ꯅꯈꯣꯏꯅ ꯃꯔꯣꯜ ꯑꯃ, ꯑꯩꯅ ꯁꯣꯝꯗ ꯆꯥꯛꯇꯨꯅ ꯂꯩꯔꯤꯉꯩꯁꯤꯗ꯫ ꯌꯥꯔꯦ, ꯇꯣꯛꯑꯣ, ꯆꯠꯂꯁꯤ ꯂꯥꯛꯑꯣ꯫ ꯑꯩ ꯑꯩꯒꯤ ꯊꯃꯣꯏ ꯁꯦꯡꯅ ꯅꯨꯡꯁꯤꯕꯁꯤ ꯃꯍꯥꯛꯀꯤ ꯃꯐꯝꯗꯗꯤ ꯑꯃꯨꯛꯇꯒ ꯈꯪꯍꯟꯈꯤꯒꯅꯤ꯫ ꯑꯩ ꯃꯥꯕꯨꯗꯤ ꯊꯃꯣꯏ ꯁꯦꯡꯅ ꯅꯨꯡꯁꯤꯕꯅꯤ ꯏꯇꯥꯎ꯫" ꯑꯁꯨꯝꯅ ꯃꯈꯣꯏꯁꯤꯡ ꯑꯗꯨꯁꯨ ꯄ꯭ꯔꯞ ꯄ꯭ꯔꯞ ꯃꯌꯨꯝꯂꯣꯝꯗ ꯍꯟꯈ꯭ꯔꯦ꯫ ꯃꯥꯂꯤꯌꯥ ꯑꯃꯗꯤ ꯃꯖꯥꯔꯨ ꯑꯗꯨꯁꯨ ꯏꯁꯤꯡ ꯁꯣꯛꯄ ꯑꯗꯨ ꯃꯌꯨꯝ ꯇꯝꯅ ꯀꯥꯔꯛꯂꯤ꯫ ꯃꯖꯥꯔꯨꯁꯨ ꯏꯁꯤꯡ ꯑꯗꯨ ꯃꯌꯨꯝꯗ ꯊꯝꯂꯕ ꯃꯇꯨꯡ ꯃꯇꯥ ꯃꯥꯂꯤꯌꯥꯒꯤ ꯃꯌꯨꯝꯗ ꯑꯃꯨꯛ ꯂꯥꯛꯏ꯫ ꯃꯥꯂꯤꯌꯥꯁꯨ ꯏꯁꯤꯡ ꯑꯗꯨ ꯊꯝꯈ꯭ꯔꯒ ꯅꯨꯡꯁꯨꯛ ꯅꯨꯡꯖꯥꯅꯗꯨꯅ ꯑꯗꯨꯃꯛ ꯃꯥꯡꯒꯣꯜ ꯑꯗꯨꯗ ꯐꯝꯃꯒ ꯂꯩꯔꯤ꯫ ꯃꯖꯥꯔꯨ ꯆꯪꯉꯛꯏ꯫ "ꯏꯇꯥ, ꯀꯩꯗꯧꯔꯒꯦ? ꯉꯁꯥꯏꯒꯤꯗꯨꯔꯣ ꯏꯇꯥꯅ ꯑꯗꯨꯛ ꯌꯥꯝꯅ ꯅꯨꯡꯉꯥꯏꯇ꯭ꯔꯤꯕꯗꯣ?" ꯃꯥꯂꯤꯌꯥꯗꯨ ꯋꯥ ꯉꯥꯡꯗꯦ꯫ ꯃꯖꯥꯔꯨꯅ, "ꯑꯁ, ꯌꯥꯔꯦꯕ ꯏꯇꯥ, ꯃꯥꯅ ꯀꯩꯗꯧ ꯉꯝꯗꯣꯏꯅꯣ? ꯍꯧꯖꯤꯛꯇꯤ ꯑꯩꯈꯣꯏꯁꯨ ꯃꯥꯒꯤ ꯐꯠꯇꯕꯗꯣ ꯂꯣꯏꯅꯃꯛ ꯈꯪꯂꯕꯅꯤ꯫ ꯉꯥꯏꯈꯣꯅꯦ ꯏꯇꯥ, ꯑꯗꯣ ꯃꯍꯥꯛꯀꯤ ꯉꯁꯥꯏꯒꯤ ꯋꯥꯉꯥꯡ ꯑꯗꯨꯗꯤ ꯊꯃꯣꯏ ꯁꯦꯡꯅ ꯍꯥꯏꯕ ꯃꯥꯜꯂꯤꯗ ꯏꯇꯥ꯫ ꯑꯩꯅ ꯈꯟꯕꯗ ꯂꯥꯡꯉꯝ ꯑꯁꯤ ꯀꯥ ꯍꯦꯟꯅ ꯊꯃꯣꯏ ꯁꯦꯡꯗꯕ ꯃꯤꯁꯛ ꯑꯃꯗꯤ ꯃꯥꯟꯗꯦ꯫" ꯃꯥꯂꯤꯌꯥꯗꯣ ꯃꯖꯥꯔꯨꯗ ꯃꯃꯤꯠ ꯑꯗꯨ ꯐꯩꯅ ꯌꯦꯡꯉꯛꯏ꯫ ꯃꯖꯥꯔꯨꯅ, "ꯑꯦ ꯏꯇꯥ, ꯂꯥꯟꯅ ꯈꯟꯒꯅꯨꯀꯣ꯫ ꯃꯥꯒꯤ ꯃꯤꯆꯪꯒ ꯆꯪꯕ ꯅꯠꯇꯦ ꯑꯩꯗꯤ꯫ ꯑꯩꯁꯨ ꯏꯇꯥꯗ ꯇꯧꯈꯤꯕꯗꯣ ꯃꯗꯨꯒꯤ ꯌꯥꯝꯅ ꯁꯥꯎꯅꯤꯡꯂꯤꯕꯅꯤ꯫" "ꯐꯔꯦ ꯏꯇꯥ, ꯃꯗꯨꯒꯤ ꯋꯥ ꯇꯣꯛꯂꯁꯤ꯫ ꯏꯃꯥꯅꯁꯨ ꯉꯁꯥꯏ ꯍꯥꯏꯔꯝꯕꯗꯣ, ꯍꯧꯖꯤꯛꯇꯤ ꯅꯨꯡꯊꯤꯜꯒꯤ ꯃꯇꯝꯁꯨ ꯑꯣꯏꯁꯤꯜꯂꯛꯂꯤ꯫ ꯍꯩ ꯃꯦꯠꯄ ꯆꯥꯁꯤ ꯏꯇꯥ꯫" ꯊꯥꯏꯃꯩ ꯑꯗꯨꯁꯨ ꯄꯔꯞ ꯄꯔꯞ ꯊꯣꯛꯂꯛꯏ ꯏꯃꯨꯡꯗꯒꯤ꯫ ꯊꯥꯏꯃꯩꯅ ꯊꯣꯔꯛꯂꯕꯗ ꯃꯥꯂꯤꯌꯥꯗꯣ ꯃꯃꯥꯒꯤ ꯃꯃꯥꯡꯗꯗꯤ ꯅꯨꯡꯁꯨꯛ ꯅꯨꯡꯖꯥꯅꯅ ꯂꯩꯕꯗꯣ ꯌꯥꯗꯕꯅ ꯍꯥꯟꯅꯒꯤ ꯃꯇꯧꯒꯨꯝꯅ ꯑꯗꯨꯃꯛ ꯍꯔꯥꯎ ꯃꯣꯃꯣꯟꯅꯣꯛ ꯋꯥꯔꯤ ꯁꯥꯟꯅꯔꯛꯏ꯫ ꯊꯥꯏꯃꯩꯅ, "ꯏꯕꯦꯝꯃ, ꯅꯨꯡꯁꯥꯅꯒ ꯌꯛ ꯁꯥꯒꯠꯂꯛꯄꯅꯤ꯫ ꯏꯃꯥꯗꯤ ꯉꯁꯤꯗꯤ ꯍꯩ ꯃꯦꯠꯄꯗꯣ ꯌꯥꯝꯅ ꯆꯥꯅꯤꯡꯉꯤꯕꯣ꯫ ꯆꯠꯂꯣ, ꯆꯠꯂꯣ, ꯅꯈꯣꯏ ꯑꯅꯤꯅ ꯆꯥꯅꯤꯡꯕ ꯍꯩ ꯑꯗꯣ ꯍꯦꯛꯂꯨꯔꯣ ꯆꯠꯂꯣ꯫ ꯍꯩꯒꯤꯗꯤ ꯍꯩ ꯉꯥꯛꯇ ꯄꯥꯜꯂꯕꯅꯤ꯫ ꯅꯈꯣꯏꯅ ꯆꯥꯅꯤꯡꯕꯗꯣ ꯍꯦꯛꯇꯃꯛ ꯍꯦꯛꯂꯛꯎ꯫ ꯉꯁꯤꯗꯤꯅꯦ, ꯍꯥꯎꯅ ꯃꯦꯠꯂꯒ ꯆꯥꯊꯣꯛꯁꯤ꯫" ꯑꯃꯔꯣꯝꯗꯅ ꯀꯝꯗꯧꯔꯤ, ꯇꯥꯃꯤꯌꯥꯊꯦꯜ ꯈꯨꯜ ꯑꯁꯤꯒ ꯌꯥꯝꯅ ꯂꯥꯞꯅꯗꯅ ꯂꯩꯕ ꯂꯥꯟꯃꯩꯅ ꯍꯥꯟꯅ ꯂꯩꯔꯝꯕ ꯎꯃꯪ ꯑꯗꯨꯃꯛꯇꯗꯅꯤ꯫ ꯅꯣꯡ ꯅꯤꯅꯤ ꯑꯁꯤ ꯋꯥꯈꯜ ꯇꯥꯗꯅ ꯑꯃꯨꯛ ꯂꯩꯔꯨꯔꯕ ꯄꯥꯏꯇꯤ ꯑꯗꯨ ꯍꯧꯖꯤꯛꯇꯗ ꯑꯃꯨꯛ ꯇꯥꯏꯕꯪ ꯋꯥꯈꯜ ꯇꯥꯔꯛꯏ꯫ ꯋꯥꯈꯜ ꯇꯥꯔꯛꯄꯗ ꯃꯈꯨꯠ ꯃꯈꯣꯡꯁꯤꯡ ꯑꯗꯨ ꯎꯔꯤ ꯋꯥꯔꯤꯅ ꯆꯦꯠꯅ ꯄꯨꯟꯁꯤꯟ ꯆꯥꯎꯔꯕ ꯎꯖꯥꯎ ꯑꯃꯒ ꯄꯥꯅꯅ ꯂꯩꯔꯝꯃꯤ꯫ ꯄꯥꯏꯇꯤ ꯃꯃꯤꯠ ꯈꯪꯁꯤꯡ ꯁꯤꯡꯉꯛꯏ꯫ "ꯑꯦ, ꯀꯔꯤꯅꯣ ꯑꯩꯅ ꯇꯧꯔꯤꯕꯁꯤꯗꯤ? ꯑꯣ, ꯎꯃꯪꯗꯅꯤꯀꯣ ꯑꯩꯅ ꯂꯩꯔꯤꯕꯁꯤ꯫" ꯃꯃꯥꯡꯒꯤ ꯃꯇꯝꯗ ꯊꯣꯛꯈꯤꯕꯁꯤꯡ ꯑꯗꯨ ꯂꯣꯏꯅꯃꯛ ꯅꯤꯡꯁꯤꯡꯖꯔꯛꯂꯤ꯫ "ꯑꯩꯕꯨ ꯑꯩꯒꯤ ꯀꯣꯛ ꯑꯁꯤꯗ ꯀꯔꯤꯒꯨꯝꯕ ꯎꯁꯥ ꯑꯃꯅ ꯊꯣꯝꯈꯤꯕꯅꯤꯀꯣ꯫ ꯑꯗꯨꯗꯒꯤ ꯑꯩ ꯋꯥꯈꯜ ꯇꯥꯈꯤꯗ꯭ꯔꯕꯅꯤ꯫ ꯑꯩꯅ ꯂꯩꯔꯤꯕꯁꯤꯗꯤ ꯃꯃꯥꯡꯒꯤ ꯃꯇꯝꯗ ꯃꯤꯐꯠꯇ ꯂꯥꯟꯃꯩ ꯑꯗꯨꯕꯨ ꯃꯍꯥꯛꯅ ꯂꯩꯔꯝꯕ ꯃꯐꯝ ꯑꯗꯨꯃꯛꯇꯗ ꯍꯧꯕ ꯆꯥꯎꯔꯕ ꯎꯖꯥꯎ ꯑꯃꯒꯤ ꯃꯈꯣꯡꯗꯅꯤꯀꯣ꯫ ꯑꯩ ꯎꯃꯪ ꯑꯁꯤꯗꯒꯤ ꯀꯔꯝꯅ ꯅꯥꯟꯊꯣꯛꯀꯅꯤ? ꯃꯐꯝ ꯑꯁꯤꯗ ꯑꯩ ꯁꯨꯝ ꯂꯩꯔꯕꯗꯤ ꯑꯩꯒꯤ ꯄꯨꯟꯁꯤ ꯑꯁꯤ ꯀꯦꯝꯗꯨꯅ ꯂꯣꯏꯕ ꯇꯥꯕꯅꯤ꯫" ꯑꯁꯨꯝꯅ ꯍꯥꯏꯔꯤꯉꯩꯗꯅꯤ ꯈꯪꯍꯧꯗꯦ, ꯃꯍꯥꯛꯀꯤ ꯃꯃꯥꯡꯃꯛꯇꯗ ꯆꯥꯎꯔꯕ ꯎꯖꯥꯎꯁꯤꯗꯒꯤ ꯃꯨꯁꯤꯟ ꯃꯨꯁꯤꯟ ꯃꯨꯕ ꯀꯔꯤꯒꯨꯝꯕ ꯄꯣꯠꯁꯛ ꯈꯔ ꯗꯨꯞ ꯗꯨꯞ ꯂꯥꯎꯅ ꯇꯥꯔꯛꯏ꯫ ꯇꯥꯔꯛꯂꯤꯕ ꯄꯣꯠ ꯑꯗꯨ ꯎꯕꯗ ꯄꯥꯏꯗꯤ ꯑꯗꯨ ꯃꯁꯥ ꯑꯗꯨ ꯇꯨ ꯆꯨꯡꯈꯤꯕ ꯈꯪꯍꯧꯗꯦ꯫ ꯉꯥꯏꯍꯥꯛꯀꯤ ꯃꯇꯨꯡ ꯇꯥꯔꯛꯈꯤꯕ ꯄꯣꯠꯁꯤꯡ ꯑꯗꯨ ꯐꯨꯛ ꯂꯥꯎꯅ ꯍꯧꯒꯠꯂꯛꯏ꯫ ꯑꯗꯨꯒ ꯋꯥꯡꯇ꯭ꯔꯪ ꯋꯥꯡꯇ꯭ꯔꯪ ꯋꯥꯡꯅ ꯃꯍꯥꯛꯀꯤ ꯃꯃꯥꯡ ꯑꯗꯨꯗ ꯂꯦꯞꯇꯨꯅ ꯂꯩꯈ꯭ꯔꯦ꯫ ꯄꯥꯏꯗꯤ ꯑꯗꯨꯗꯤ ꯃꯁꯥꯗꯨ ꯊꯛ ꯊꯛ ꯅꯤꯛꯏ꯫ ꯃꯤꯐꯝ ꯍꯣꯡꯗꯦ꯫ ꯃꯈꯣꯏꯁꯤꯡꯗꯨꯗ ꯑꯗꯨꯃꯛ ꯌꯦꯡꯗꯨꯅ ꯂꯩꯔꯤ꯫ ꯃꯇꯝꯁꯤꯗꯅꯤ ꯃꯍꯥꯛꯀꯤ ꯃꯃꯥꯡ ꯏꯊꯪ ꯊꯪꯅ ꯂꯦꯞꯂꯤꯕ ꯋꯥꯡꯇ꯭ꯔꯪ ꯋꯥꯡꯕ ꯃꯨꯁꯤꯟ ꯃꯨꯕꯗꯣ ꯃꯍꯥꯛꯀꯤ ꯃꯈꯨꯠ ꯑꯗꯨꯗ ꯀꯔꯤꯒꯨꯝꯕ ꯄꯣꯠꯁꯛ ꯑꯃ ꯄꯥꯏꯕ ꯑꯣꯏꯅ ꯄꯥꯏꯇꯤꯒꯤ ꯃꯃꯤꯠꯇ ꯃꯌꯦꯛ ꯁꯦꯡꯅ ꯎꯔꯤ꯫ ꯃꯤꯀꯨꯞ ꯈꯔꯒꯤ ꯃꯇꯨꯡ ꯃꯍꯥꯛꯅ ꯄꯥꯏꯔꯤꯕ ꯄꯣꯠꯁꯛ ꯑꯗꯨ ꯐꯠꯈꯤꯗ꯭ꯔꯕ, ꯂꯩꯈꯤꯗ꯭ꯔꯕ ꯂꯥꯟꯃꯩ ꯑꯗꯨ ꯃꯍꯥꯛꯀꯤ ꯁꯛꯐꯝ ꯑꯣꯏꯅ ꯎꯔꯛꯏ꯫ ꯃꯗꯨ ꯎꯕꯗ ꯄꯥꯏꯇꯤ ꯃꯃꯥꯏ ꯃꯃꯤꯠ ꯄꯨꯝꯕ ꯑꯗꯨ ꯃꯨꯁꯤꯟ ꯃꯨꯁꯤꯜꯂꯛꯏ꯫ ꯃꯁꯥꯗ ꯍꯧꯔꯤꯕ ꯇꯨꯍꯥꯎ ꯄꯨꯝꯅꯃꯛ ꯆꯞ ꯆꯞ ꯌꯨꯡꯏ꯫ ꯃꯥꯅꯤ, ꯃꯍꯥꯛꯀꯤ ꯃꯃꯥꯡꯗ ꯂꯩꯔꯤꯕ ꯑꯃꯨꯕꯁꯤꯡ ꯑꯁꯤ ꯎꯃꯪꯁꯤꯗ ꯂꯩꯔꯤꯕ ꯇꯤꯟꯃꯨ ꯂꯥꯏꯃꯨꯁꯤꯡ ꯑꯗꯨꯅꯤ꯫ ꯑꯗꯨꯒ ꯂꯥꯏꯃꯨꯗꯨꯒꯤ ꯃꯈꯨꯠꯇꯨꯅ ꯆꯞꯄꯒ ꯄꯥꯏꯔꯤꯕꯗꯨꯅ ꯂꯩꯈꯤꯗ꯭ꯔꯕ ꯂꯥꯟꯃꯩꯒꯤ ꯊꯋꯥꯏ ꯃꯤꯔꯤꯜ ꯑꯗꯨꯃꯛꯅꯤ꯫ ꯂꯥꯏ ꯐꯠꯇꯕꯅ ꯆꯦꯟꯕ ꯍꯥꯏꯕꯁꯤ ꯑꯁꯨꯝꯅ ꯇꯧꯕ ꯑꯣꯏꯔꯤ, ꯄꯥꯏꯇꯤꯒꯤ ꯋꯥꯈꯜꯗ ꯈꯜꯂꯛꯏ꯫ ꯃꯉꯛ ꯁꯝ ꯑꯗꯨꯗ ꯂꯥꯏꯃꯨ ꯑꯗꯨꯒꯤ ꯃꯈꯨꯠ ꯑꯗꯨꯅ ꯆꯦꯠꯅ ꯄꯥꯏꯔꯒ ꯑꯗꯨꯃꯛ ꯊꯔꯥꯛ ꯊꯔꯥꯛ ꯌꯥꯟꯗꯨꯅ ꯂꯩꯔꯤ꯫ ꯌꯥꯝꯅ ꯋꯥꯅ ꯈꯥꯡꯕ ꯑꯣꯏꯅ ꯎꯔꯤ ꯂꯥꯟꯃꯩꯒꯤ ꯊꯋꯥꯏ ꯃꯤꯔꯤꯜ ꯑꯗꯨ꯫ ꯑꯗꯨꯕꯨ ꯎꯄꯥꯏ ꯂꯩꯇꯦ, ꯃꯍꯥꯛꯁꯨ ꯍꯤꯡꯂꯤꯉꯩꯒꯤ ꯃꯇꯝꯗ ꯐꯠꯇꯕ ꯊꯕꯛ ꯇꯧꯈꯤꯕ ꯃꯌꯥꯝ ꯑꯗꯨꯅ ꯉꯁꯤꯗꯤ ꯂꯥꯏ ꯐꯠꯇꯕ ꯂꯥꯏꯃꯨꯁꯤꯡ ꯑꯗꯨꯅ ꯀꯣꯏꯆꯦꯟ ꯆꯦꯟꯗꯨꯅ ꯑꯗꯨꯃꯛ ꯄꯨꯔꯒ ꯂꯩꯔꯤ꯫ ꯃꯤꯀꯨꯞ ꯈꯔꯗꯤ ꯑꯗꯨꯃꯛ ꯃꯈꯣꯏꯁꯤꯡ ꯑꯗꯨ ꯂꯦꯡꯗꯨꯅ ꯂꯦꯞꯄꯤ꯫ ꯑꯗꯨꯒ ꯉꯥꯏꯍꯥꯛꯀꯤ ꯃꯇꯨꯡ ꯃꯃꯤ ꯁꯥꯝꯅ ꯑꯗꯨꯃꯛ ꯇꯞꯅ ꯇꯞꯅ ꯃꯥꯡꯈ꯭ꯔꯤ꯫ ꯀꯔꯤꯅꯣ? ꯍꯧꯖꯤꯛ ꯑꯩꯒꯤ ꯃꯥꯡꯗ ꯂꯩꯔꯝꯕꯁꯤꯡ ꯑꯗꯨ? ꯑꯣ, ꯃꯁꯤ ꯑꯣꯏꯕ ꯇꯥꯏꯀꯣ꯫ ꯂꯥꯏ ꯐꯠꯇꯕꯅ ꯆꯦꯜꯂꯒ ꯑꯗꯨꯃꯛ ꯄꯨꯏ ꯍꯥꯏꯕ ꯊꯋꯥꯏ ꯃꯤꯔꯤꯜ ꯑꯁꯤ ꯁꯤꯉꯝꯗꯅ ꯁꯤꯈ꯭ꯔꯕꯅꯤꯀꯣ꯫ ꯃꯤ ꯐꯠꯇ ꯂꯥꯟꯃꯩ, ꯅꯍꯥꯛꯀꯤ ꯈꯨꯖꯤꯜ ꯊꯧꯔꯥꯡꯅ ꯉꯁꯤꯗꯤ ꯑꯩꯍꯥꯛꯁꯨ ꯑꯋꯥꯕ ꯀꯣꯝ ꯑꯁꯤꯗꯒꯤ ꯀꯥꯈꯠꯄ ꯉꯝꯗꯅ ꯂꯩꯔꯤ꯫ ꯑꯩꯁꯨ ꯑꯁꯨꯝꯅ ꯂꯣꯝꯕ ꯇꯥꯔꯕ꯭ꯔꯥ? ꯑꯩꯅ ꯀꯔꯤꯒꯨꯝꯕ ꯂꯩꯈꯤꯗ꯭ꯔꯕꯁꯨ ꯑꯩꯒꯤ ꯊꯋꯥꯏ ꯃꯤꯔꯤꯜ ꯑꯁꯤ ꯃꯍꯥꯛꯀꯤ ꯑꯗꯨꯒꯨꯝꯅ ꯑꯗꯨꯃꯛ ꯇꯧꯕ ꯇꯥꯔꯤ꯫ ꯅꯨꯃꯤꯠ ꯆꯞ ꯌꯨꯡꯕ ꯃꯇꯝ ꯑꯁꯤꯗ ꯀꯔꯤꯅꯣ ꯑꯩꯅ ꯄꯥꯡꯒꯜ ꯐꯨꯗꯣꯛꯅ ꯇꯧꯒꯗꯕꯁꯤ꯫ ꯏꯁꯥ ꯄꯨꯝꯅꯃꯛ ꯑꯁꯤꯁꯨ ꯎꯔꯤ ꯋꯥꯔꯤꯅ ꯁꯦꯠꯅ ꯄꯨꯟꯁꯟ ꯎꯖꯥꯎ ꯑꯁꯤꯒ ꯄꯥꯟꯅꯅ ꯑꯗꯨꯃꯛ ꯂꯩꯔꯤ꯫ ꯂꯥꯎꯔꯕꯁꯨ ꯀꯅꯥꯅ ꯇꯥꯕꯤꯒꯅꯤ ꯃꯐꯝ ꯑꯁꯤꯗꯕꯨ? ꯍꯦ ꯄꯂꯦꯝ ꯏꯃꯥ ꯑꯄꯣꯛꯄꯤ, ꯅꯆꯥꯒꯤ ꯑꯋꯥꯕꯁꯤ ꯏꯃꯥ, ꯅꯍꯥꯛꯀꯤ ꯃꯤꯡꯈꯩ ꯁꯣꯜꯂꯒ ꯀꯣꯛꯄ ꯉꯝꯕ ꯑꯣꯏꯖꯒꯦꯀꯣ ꯏꯃꯥ꯫ ꯑꯁꯨꯝꯅ ꯄꯥꯏꯇꯤ ꯑꯗꯨ ꯎꯄꯥꯏ ꯂꯩꯇꯦ꯫ ꯃꯃꯤꯠ ꯆꯦꯖꯦꯟ ꯎꯏꯁꯟ, ꯃꯁꯥꯗꯨ ꯊꯛꯊꯛ ꯅꯤꯛꯏ꯫ ꯑꯗꯨꯒ ꯃꯍꯥꯛꯀꯤ ꯑꯄꯣꯛꯄꯤ ꯕꯦꯂꯥ ꯑꯗꯨ ꯅꯤꯡꯖꯔꯒ ꯂꯩꯔꯤ꯫ ꯄꯥꯏꯇꯤꯒꯤ ꯃꯁꯥꯗ ꯄꯨꯜꯂꯤꯕ ꯎꯔꯤ ꯋꯥꯔꯤꯁꯤꯡ ꯑꯗꯨ ꯅꯥꯟꯊꯣꯛꯅꯕꯒꯤꯗꯃꯛ ꯀꯟꯅ ꯍꯣꯠꯅꯩ꯫ ꯑꯗꯨ ꯎꯄꯥꯏ ꯂꯩꯇꯦ, ꯉꯝꯖꯗꯦ꯫ ꯆꯦꯠꯅ ꯄꯨꯟꯈꯤꯕꯅ ꯑꯗꯨꯃꯛ ꯃꯆꯤ ꯀꯥ ꯍꯦꯟꯅ ꯂꯦꯡꯕ ꯐꯥꯎꯕ ꯉꯝꯂꯝꯗꯦ꯫ ꯄꯥꯏꯇꯤ ꯑꯗꯣ ꯋꯥꯅ ꯆꯥꯛꯅ ꯈꯥꯡꯕ ꯍꯥꯏꯕꯗꯨ ꯑꯣꯏꯔꯝꯃꯤ꯫ ꯑꯃꯔꯣꯝꯗꯅ ꯇꯝꯌꯥꯊꯦꯜ ꯈꯨꯜꯗꯅꯤ꯫ ꯄꯥꯏꯇꯤꯒꯤ ꯃꯃꯥ ꯄꯦꯂꯥ ꯑꯃꯗꯤ ꯃꯆꯜ ꯅꯨꯄꯤ ꯊꯥꯔꯩꯃꯗꯣ ꯃꯌꯨꯝꯒꯤ ꯃꯥꯡꯒꯣꯜꯗꯨꯗ ꯑꯗꯨꯃꯛ ꯐꯝꯃꯒ ꯂꯩꯔꯤ꯫ ꯄꯥꯏꯇꯤꯒꯤ ꯃꯃꯥ ꯄꯦꯂꯥ ꯑꯗꯨꯗꯤ ꯃꯃꯪ ꯃꯍꯥ ꯈꯨꯗꯤꯡ ꯅꯨꯡꯇꯤꯒꯤ ꯃꯆꯥꯅꯨꯄꯥꯗꯨ ꯑꯋꯥꯕ ꯑꯃꯗ ꯑꯗꯨꯃꯛ ꯎꯏ ꯍꯥꯏꯗꯅ ꯅꯨꯡꯉꯥꯏꯅ ꯉꯥꯏꯍꯥꯛꯇ ꯐꯥꯎꯕ ꯂꯩꯕ ꯐꯪꯂꯝꯗꯦ꯫ ꯑꯗꯨ ꯃꯍꯥꯛꯀꯤ ꯃꯆꯥꯅꯨꯄꯤ ꯊꯥꯔꯩꯃꯗꯨꯅ ꯃꯃꯥꯗꯨꯕꯨ ꯃꯇꯝ ꯈꯨꯗꯤꯡꯃꯛꯇ ꯊꯦꯝꯖꯤꯟꯕꯤꯔꯝꯃꯤ꯫ ꯃꯇꯝ ꯑꯁꯤꯗ ꯈꯨꯜ ꯑꯁꯤꯒꯤ ꯄꯨꯀꯣꯛ ꯑꯣꯏꯔꯤꯕ ꯃꯈꯣꯏ ꯑꯍꯨꯝ ꯑꯗꯨ ꯄꯦꯂꯥꯒꯤ ꯃꯌꯨꯝꯗ ꯍꯥꯊꯨ ꯍꯥꯊꯨ ꯆꯪꯉꯛꯏ꯫ ꯑꯗꯨꯒ ꯄꯨꯀꯣꯛ ꯑꯍꯨꯝ ꯑꯗꯨꯒꯤ ꯃꯅꯨꯡ ꯄꯨꯀꯣꯛ ꯑꯃꯅ, "ꯏꯅꯦ ꯄꯦꯂꯥ, ꯏꯕꯦꯝꯃ ꯊꯥꯔꯩꯃ, ꯅꯪꯁꯨ ꯇꯥꯎ꯫ ꯑꯩꯈꯣꯏꯅ ꯂꯥꯛꯂꯤꯕꯁꯤ ꯑꯇꯩ ꯀꯔꯤꯒꯤꯁꯨ ꯅꯠꯇꯦ꯫ ꯋꯥꯁꯤ ꯈꯪꯊꯠꯊꯠꯂꯒ ꯍꯦꯛꯇꯃꯛ ꯍꯥꯏꯔꯒꯦ꯫ ꯅꯈꯣꯏꯒꯤ ꯅꯕꯨꯡ ꯄꯥꯏꯇꯤ ꯑꯗꯣ, ꯃꯍꯥꯛꯀꯤ ꯃꯋꯥ ꯃꯅꯤꯜ ꯅꯈꯣꯏꯁꯨ ꯑꯃꯗ ꯇꯥꯈꯤꯗ꯭ꯔꯕ꯭ꯔꯥ? ꯅꯠꯇ꯭ꯔꯒꯅ ꯑꯩꯈꯣꯏꯅ ꯂꯥꯛꯂꯤꯕꯁꯤ ꯅꯈꯣꯏꯒꯤ ꯌꯨꯝꯁꯤꯗ ꯂꯩꯔꯝꯕ ꯌꯥꯏ ꯍꯥꯏꯕꯗꯒꯤ ꯆꯤꯡꯅꯕꯗꯒꯤ ꯑꯩꯈꯣꯏ ꯂꯥꯛꯂꯤꯕꯅꯤ꯫ ꯂꯩꯔꯕꯗꯤ ꯑꯃꯨꯛꯇ ꯀꯧꯊꯣꯔꯛꯎ꯫ ꯑꯩꯈꯣꯏꯗ ꯂꯣꯠꯀꯅꯨ꯫ ꯐꯠꯇꯕ ꯃꯤꯗꯤ ꯃꯔꯨ ꯐꯨꯛꯅ ꯃꯥꯡꯍꯟꯕ ꯍꯥꯏꯕꯁꯤ ꯈꯨꯜ ꯑꯁꯤꯒꯤ ꯇꯨꯡꯒꯤ ꯑꯣꯏꯕ ꯌꯥꯏꯐꯅꯕꯒꯤꯗꯃꯛꯅꯤ꯫" ꯄꯔꯞ ꯄꯔꯞ ꯂꯥꯛꯂꯒ, ꯂꯋꯥꯏ ꯂꯨꯇꯣꯟꯗ ꯂꯥꯛꯂꯒ ꯑꯁꯨꯝꯅ ꯍꯥꯏꯔꯛꯄꯁꯤꯗ ꯃꯃꯥ ꯃꯆꯥꯗꯨꯗꯤ ꯋꯥꯈꯜꯒ ꯅꯨꯡꯉꯥꯏꯇꯅ ꯂꯩꯕꯒ ꯈꯪꯁꯥꯎ ꯁꯥꯎꯒꯠꯂꯛꯏ꯫ ꯑꯗꯨꯒ ꯌꯥꯝꯅ ꯁꯥꯎꯅ ꯃꯈꯣꯏ ꯑꯍꯨꯝ ꯑꯗꯨꯕꯨ ꯑꯁꯨꯝꯅ ꯆꯩꯔꯛꯏ꯫ ꯄꯦꯂꯥꯅ, "ꯀꯔꯤ ꯍꯥꯏꯕ? ꯑꯉꯝ ꯑꯁꯥ, ꯅꯈꯣꯏꯅ ꯏꯆꯥ ꯑꯗꯨꯃꯛꯄꯨ ꯈꯨꯜꯁꯤꯗꯒꯤ ꯇꯥꯟꯊꯣꯛꯈ꯭ꯔꯕ ꯃꯇꯨꯡ ꯀꯔꯤꯒꯤꯅꯣ ꯑꯩꯈꯣꯏꯗ ꯑꯃꯨꯛ ꯏꯔꯥꯜ ꯁꯤꯔꯤꯕꯁꯤ? ꯏꯃꯥ ꯏꯆꯥ ꯑꯩꯈꯣꯏ ꯑꯅꯤꯁꯨ ꯈꯨꯜ ꯑꯁꯤꯗꯒꯤ ꯆꯠꯈ꯭ꯔꯣ ꯍꯥꯏꯕ꯭ꯔꯣ? ꯂꯥꯛꯑꯣ, ꯅꯈꯣꯏꯅ ꯆꯤꯡꯅꯔꯕꯗꯤ ꯀꯥꯁꯤꯡ ꯑꯁꯤꯗ ꯆꯪꯉꯒ ꯌꯦꯡꯉꯨ ꯂꯥꯛꯑꯣ꯫ ꯀꯔꯤꯒꯨꯝꯕ ꯂꯩꯔꯝꯂꯕꯗꯤ ꯅꯈꯣꯏꯅ ꯄꯥꯝꯕ ꯑꯗꯨꯃꯛ ꯇꯧꯈꯣ꯫" ꯄꯦꯂꯥꯅ ꯀꯞꯄ ꯀꯞꯄꯒ ꯄꯨꯀꯣꯛ ꯑꯍꯨꯝ ꯑꯗꯨꯕꯨ ꯌꯦꯡ ꯍꯥꯏꯖꯔꯛꯏ꯫ ꯄꯨꯀꯣꯛ ꯑꯍꯨꯝ ꯑꯗꯨꯁꯨ ꯀꯔꯤꯒꯨꯝꯕ ꯑꯔꯣꯠꯄ ꯄꯥꯎ ꯑꯃ ꯇꯥꯕꯗꯒꯤ ꯆꯤꯡꯅꯗꯨꯅ ꯂꯥꯛꯈꯤꯕꯅꯤ꯫ ꯃꯈꯣꯏ ꯑꯍꯨꯝꯁꯨ ꯕꯦꯂꯥꯅ ꯍꯥꯏꯔꯤꯕꯗꯨ ꯊꯥꯖꯗꯕ ꯑꯃꯒ ꯂꯣꯏꯅꯅ ꯏꯃꯨꯡ ꯑꯗꯨꯗ ꯆꯪꯉꯝꯃꯤ꯫ ꯑꯗꯨꯒ ꯀꯥꯁꯤꯡ ꯑꯗꯨ ꯀꯣꯌꯣꯠ ꯑꯣꯇꯨꯅ ꯀꯣꯏꯊꯤ ꯊꯤꯔꯝꯃꯤ꯫ ꯑꯃꯔꯣꯝꯗꯅ ꯕꯦꯂꯥ ꯑꯗꯨꯗꯤ ꯑꯣꯛ ꯈꯣꯡꯒꯩ ꯃꯆꯥꯅꯤꯄꯥꯗꯨ ꯀꯧꯗꯨꯅ ꯄꯪꯀꯞꯇ ꯀꯞꯄꯤ꯫ ꯊꯥꯔꯩꯃꯅ ꯃꯃꯥ ꯑꯗꯨ ꯊꯦꯝꯖꯤꯜꯂꯤ꯫ ꯄꯨꯀꯣꯛ ꯑꯍꯨꯝ ꯑꯁꯤꯗ ꯊꯥꯔꯩꯃꯗꯨ ꯅꯨꯡꯉꯥꯏꯇꯕ ꯑꯃꯗꯤ ꯐꯥꯎꯏ꯫ ꯀꯅꯥꯁꯨ ꯂꯣꯏꯅꯔꯛꯄ ꯅꯠꯇꯦ꯫ ꯄꯨꯀꯣꯛ ꯃꯈꯣꯏ ꯑꯍꯨꯝ ꯈꯛꯇꯅꯤ ꯍꯥꯊꯨ ꯍꯥꯊꯨ ꯂꯥꯛꯂꯤꯕꯁꯤ꯫ ꯈꯨꯟꯖꯥ ꯈꯔ ꯑꯃꯅ ꯇꯣꯉꯥ ꯁꯟꯗꯣꯔꯛꯄꯗꯒꯤ ꯃꯗꯨꯗ ꯊꯥꯖꯗꯨꯅ ꯃꯈꯣꯏ ꯑꯍꯨꯝ ꯑꯁꯤꯁꯨ ꯄꯟꯊꯗꯅ ꯑꯗꯨꯃꯛ ꯈꯨꯂꯥꯛꯄꯤꯗ ꯇꯥꯛꯄ ꯂꯩꯇꯅ ꯆꯪꯉꯛꯈꯤꯕꯅꯤ꯫ ꯑꯗꯨ ꯃꯈꯣꯏ ꯑꯍꯨꯝ ꯑꯗꯨ ꯊꯤꯕ ꯌꯥꯕ ꯊꯤꯔꯕꯁꯨ ꯄꯥꯏꯇꯤꯗꯤ ꯂꯩꯇ꯭ꯔꯕꯅꯤꯅ ꯐꯪꯂꯝꯗꯦ꯫ ꯄꯔꯞ ꯄꯔꯞ ꯊꯣꯛꯂꯛꯏ꯫ ꯃꯥꯏꯊꯣꯡ ꯑꯗꯨ ꯅꯨꯡꯁꯨꯛ ꯅꯨꯡꯖꯥꯅꯗꯨꯅ ꯅꯣꯟꯊꯔꯒ ꯕꯦꯂꯥꯗ ꯂꯥꯜꯂꯦ ꯍꯥꯏꯗꯨꯅ ꯍꯥꯏꯖꯔꯛꯏ꯫ "ꯑꯩꯅꯦ, ꯑꯩꯈꯣꯏ ꯀꯔꯤꯒꯨꯝꯕ ꯄꯥꯎ ꯈꯔ ꯇꯥꯕꯗꯒꯤ ꯂꯥꯛꯆꯕꯅꯤ꯫ ꯑꯩꯈꯣꯏꯗ ꯀꯥ ꯍꯦꯟꯅ ꯅꯨꯡꯉꯥꯏꯇꯕꯗꯤ ꯇꯧꯕꯤꯒꯅꯨ, ꯂꯩꯔꯝꯂꯕꯗꯤ ꯍꯥꯏꯗꯅ ꯂꯥꯛꯆꯈꯤꯕꯅꯤ꯫ ꯐꯔꯦꯅꯦ, ꯑꯩꯈꯣꯏꯅ ꯉꯥꯡ ꯁꯛꯈꯤꯕꯗꯨꯒꯤꯗꯃꯛ ꯏꯅꯦꯅ ꯉꯥꯛꯄꯤꯒꯅꯤ꯫ ꯑꯩꯈꯣꯏꯅ ꯏꯅꯦꯕꯨ ꯊꯥꯖꯗꯕꯒꯤ ꯋꯥꯗꯤ ꯅꯠꯇꯦ, ꯇꯣꯉꯥ ꯁꯣꯏꯗꯨꯅ ꯑꯣꯏꯔꯝꯕ ꯇꯥꯏ꯫ ꯑꯩꯈꯣꯏ ꯑꯃꯨꯛ ꯍꯟꯖꯔꯨꯈꯤꯒꯦ꯫ ꯏꯕꯦꯝꯃ ꯊꯥꯔꯩꯃ, ꯅꯪꯁꯨ ꯋꯥꯔꯣꯛ ꯂꯧꯕ ꯇꯧꯒꯅꯨꯀꯣ꯫ ꯇꯧꯗ ꯌꯥꯗꯕꯅꯤ꯫ ꯈꯨꯜ ꯑꯁꯤꯒꯤ ꯌꯥꯏꯐꯅꯕꯒꯤꯗꯃꯛ ꯑꯩꯈꯣꯏꯗꯤ ꯀꯠꯊꯣꯛꯂꯕꯅꯤ꯫ ꯑꯩꯈꯣꯏ ꯑꯃꯨꯛ ꯆꯠꯂꯦꯀꯣ꯫ ꯅꯈꯣꯏ ꯅꯨꯡꯉꯥꯏꯅ ꯂꯩꯍꯧ꯫" ꯑꯁꯤ ꯍꯥꯏꯔꯒ ꯃꯈꯣꯏ ꯑꯍꯨꯝ ꯄ꯭ꯔꯞ ꯄ꯭ꯔꯞ ꯑꯃꯨꯛ ꯊꯣꯛꯈ꯭ꯔꯤ꯫ ꯊꯥꯔꯩꯃꯗꯨꯗꯤ ꯁꯥꯎꯅꯤꯡꯕ ꯑꯃꯗꯤ ꯅꯤꯡꯉꯝꯗꯕ ꯑꯃꯗꯤ ꯄꯣꯛꯏ꯫ ꯀꯅꯥ ꯂꯩꯇ꯭ꯔꯦ ꯍꯥꯏꯕꯒꯤ ꯃꯇꯥꯒꯨꯝ ꯇꯧꯕꯣꯏꯗ ꯅꯤꯡꯂꯤ꯫ ꯈꯨꯜꯁꯤꯒꯤ ꯁꯤꯗꯥꯏꯗ ꯂꯩꯕꯤ ꯀꯁꯨꯝꯂꯥ ꯑꯗꯨ ꯃꯆꯥ ꯑꯅꯤ ꯑꯗꯨꯒ ꯂꯣꯏꯅꯗꯨꯅ ꯃꯂꯤꯌꯥꯍꯣꯏꯒꯤ ꯃꯌꯨꯝ ꯇꯝꯅ ꯂꯥꯛꯑꯝꯃꯤ꯫ ꯅꯨꯃꯤꯗꯥꯡꯒꯤ ꯃꯇꯝ ꯈꯛꯇꯗ ꯈꯨꯟꯖꯥ ꯈꯔ ꯑꯃꯅ ꯌꯥꯔꯦꯛꯄ ꯍꯥꯏꯕꯗꯨ ꯌꯥꯅꯔꯤ꯫ ꯀꯁꯨꯝꯂꯥꯒꯤ ꯃꯁꯥ ꯐꯈꯤꯕꯗꯒꯤ ꯃꯈꯣꯏꯒꯤ ꯏꯃꯨꯡꯗ ꯅꯨꯡꯊꯤꯜ ꯑꯌꯨꯛꯀꯤ ꯃꯇꯝꯗ ꯂꯩꯔꯝꯕ ꯈꯨꯟꯖꯥꯁꯤꯡ ꯑꯗꯨꯁꯨ ꯍꯧꯖꯤꯛꯇꯤ ꯏꯇꯥꯛ ꯇꯥꯛꯅ ꯑꯗꯨꯃꯛ ꯂꯩꯔꯝꯃꯤ꯫ ꯃꯔꯝ ꯑꯗꯨꯅ ꯃꯃꯥ ꯃꯆꯥ ꯃꯈꯣꯏ ꯑꯍꯨꯝ ꯑꯗꯨ ꯃꯂꯤꯌꯥꯒꯤ ꯃꯌꯨꯝꯗ ꯀꯔꯤꯒꯨꯝꯕ ꯋꯥꯔꯤ ꯈꯔ ꯁꯥꯟꯅꯅꯤꯡꯕꯒꯤ ꯂꯥꯛꯑꯝꯃꯤ꯫